ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯁꯅꯥ ꯂꯩꯕꯥꯛ ꯄꯥꯎꯆꯦꯗꯒꯤ ꯂꯧꯈꯠꯆꯔꯒ, ꯏꯝꯐꯥꯜꯗ ꯂꯥꯟꯃꯤ 5000 ꯊꯨꯡꯂꯔꯁꯨ ꯃꯣꯔꯦꯗꯗꯤ ꯄꯦꯔꯥꯃꯤꯂꯤꯇꯔꯤꯒꯤ ꯑꯍꯦꯟꯕ ꯐꯣꯔꯁ ꯑꯃ ꯐꯥꯎꯕ ꯊꯥꯖꯤꯟꯗ꯭ꯔꯤ꯫ ꯂꯥꯟꯖꯦꯜꯂꯛꯄ ꯃꯤꯑꯣꯏ ꯑꯃ ꯆꯨꯔꯆꯥꯟꯄꯨꯔꯒꯤ ꯔꯤꯂꯤꯐ ꯀꯦꯝꯞꯇ ꯃꯁꯥ ꯅꯥꯔꯛꯄꯗꯒꯤ ꯂꯩꯈꯤꯗ꯭ꯔꯦ꯫ ꯁꯅꯥ ꯂꯩꯕꯥꯛ ꯄꯥꯎꯆꯦꯗꯒꯤ ꯃꯔꯨꯑꯣꯏꯕ ꯏ-ꯄꯥꯎ ꯈꯔ꯫ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤ ꯂꯥꯛꯁꯤꯟꯅꯅꯕ ꯃꯤꯅꯤꯁꯇ꯭ꯔꯤ ꯑꯣꯐ ꯍꯣꯝ ꯑꯦꯐꯤꯌꯔꯁꯅ ꯄꯦꯔꯥꯃꯤꯂꯤꯇꯔꯤ ꯐꯣꯔꯁꯀꯤ ꯀꯦꯝꯞ 454 ꯂꯥꯟꯃꯤ 5400 ꯔꯣꯝ ꯏꯝꯐꯥꯜꯗ ꯊꯨꯡꯂꯔꯒꯁꯨ, ꯏꯔꯥꯡ ꯈ꯭ꯋꯥꯏꯗꯒꯤ ꯀꯟꯈꯤꯕ ꯃꯥꯏꯅꯣꯔꯤꯇꯤ ꯑꯣꯏꯅ ꯃꯐꯝꯗꯨꯗ ꯈꯨꯟꯗꯥꯔꯤꯕ ꯃꯩꯇꯩꯁꯤꯡꯒꯤ ꯌꯨꯝ ꯃꯌꯥꯝ ꯑꯃ ꯃꯩ ꯊꯥꯈꯤꯕ ꯑꯃꯁꯨꯡ ꯁꯦꯀ꯭ꯌꯨꯔꯤꯇꯤ ꯐꯣꯔꯁꯁꯤꯡꯒꯤ ꯀꯦꯝꯞꯇ ꯆꯪꯖꯐꯝ ꯂꯧꯔꯤꯕ ꯃꯤꯑꯣꯏ 3000 ꯔꯣꯝ ꯉꯥꯛ ꯁꯦꯟꯕꯤꯅꯕ ꯑꯍꯦꯟꯕ ꯐꯣꯔꯁ ꯑꯃ ꯐꯥꯎꯕ ꯊꯥꯖꯤꯟꯕ ꯂꯩꯇ꯭ꯔꯤ꯫ ꯑꯃꯔꯣꯝꯗ, ꯃꯌꯨꯝ ꯃꯀꯩ ꯃꯩ ꯊꯥꯗꯣꯛꯄꯤꯈꯤꯕ ꯑꯃꯁꯨꯡ ꯄꯨꯟꯁꯤ ꯇꯦꯝꯁꯤꯟꯅꯔꯛꯄꯗꯒꯤ ꯂꯥꯟꯖꯦꯜꯂꯛꯇꯨꯅ ꯆꯨꯔꯆꯥꯟꯄꯨꯔꯒꯤ ꯃꯤꯅꯤ ꯁꯦꯀ꯭ꯔꯦꯇꯔꯤꯌꯦꯠ ꯀꯝꯄ꯭ꯂꯦꯛꯁꯇ ꯍꯥꯡꯕ ꯔꯤꯂꯤꯐ ꯀꯦꯝꯞꯇ ꯆꯪꯖꯐꯝ ꯂꯧꯗꯨꯅ ꯂꯩꯔꯛꯄ ꯅꯨꯄꯤ ꯑꯃ ꯃꯁꯥꯒꯤ ꯑꯅꯥꯕ ꯑꯃꯅ ꯂꯥꯏꯀꯠꯅꯕ ꯅꯪꯍꯧꯗꯅ ꯂꯩꯈꯤꯗ꯭ꯔꯦ꯫ ꯅꯨꯄꯤ ꯑꯗꯨ ꯆꯨꯔꯆꯥꯟꯄꯨꯔꯒꯤ ꯖꯧꯕꯦꯡꯗꯒꯤ ꯃꯁꯥꯒꯤ ꯆꯍꯤ 50 ꯔꯣꯝ ꯁꯨꯔꯕꯤꯅꯤ꯫ ꯃꯍꯥꯛ ꯍꯥꯏꯄꯔꯇꯦꯟꯁꯟꯒꯤ ꯑꯅꯥꯕ ꯂꯩꯕ ꯃꯤꯑꯣꯏꯅꯤ꯫ ꯌꯨꯝ ꯃꯩ ꯃꯊꯪ ꯃꯊꯪ ꯊꯥꯔꯛꯄ ꯑꯃꯁꯨꯡ ꯍꯥꯠꯄꯤꯔꯒꯗ꯭ꯔꯥ ꯍꯥꯏꯕꯒꯤ ꯄꯥꯈꯠꯈꯤꯕꯗꯒꯤ ꯃꯍꯥꯛ ꯊꯥ ꯑꯁꯤꯒꯤ 4ꯒꯤ ꯑꯍꯤꯡꯗ ꯃꯤꯅꯤ ꯁꯦꯀ꯭ꯔꯦꯇꯔꯤꯌꯦꯠ ꯑꯗꯨꯗ ꯂꯩꯈꯤꯗꯕꯅꯤ ꯍꯥꯏꯔꯤ꯫ ꯃꯣꯔꯦꯗꯒꯤ ꯐꯪꯕ ꯄꯥꯎꯅ ꯍꯥꯏ, ꯇꯦꯡꯅꯧꯄꯜ ꯗꯤꯁꯇ꯭ꯔꯤꯛꯀꯤ ꯃꯅꯨꯡ ꯆꯟꯕ ꯏꯟꯗꯣ ꯃ꯭ꯌꯥꯟꯃꯥꯔ ꯕꯣꯔꯗꯔ ꯃꯌꯥꯗ ꯈꯨꯟꯗꯥꯔꯤꯕ ꯃꯩꯇꯩꯁꯤꯡ ꯃꯌꯨꯝ ꯃꯀꯩ ꯑꯌꯥꯝꯕ ꯃꯩ ꯊꯥꯗꯣꯛꯄꯤꯈ꯭ꯔꯦ꯫ ꯍꯤꯡꯅꯅꯕ ꯂꯥꯟꯖꯦꯜꯂꯛꯄ ꯃꯤꯌꯥꯝ ꯑꯃ ꯃꯣꯔꯦꯗ ꯂꯩꯕ ꯑꯁꯥꯝ ꯔꯥꯏꯐꯜꯁꯀꯤ ꯀꯦꯝꯞꯁꯤꯡꯗ ꯆꯪꯖꯐꯝ ꯂꯧꯔꯤ꯫ ꯃꯐꯝꯗꯨꯗ ꯆꯪꯖꯐꯝ ꯂꯧꯔꯤꯕ ꯃꯤꯌꯥꯝ ꯑꯗꯨ ꯆꯥꯎꯔꯥꯛꯅ ꯃꯤꯑꯣꯏ 3000 ꯂꯣꯝ ꯑꯣꯏꯒꯅꯤ꯫ ꯃꯐꯝꯗꯨꯗ ꯆꯪꯖꯐꯝ ꯂꯧꯗꯨꯅ ꯂꯩꯔꯤꯕ ꯃꯌꯥꯝ ꯑꯗꯨꯒꯤ ꯃꯅꯨꯡꯗ ꯈꯔꯗꯤ ꯏꯝꯐꯥꯜ ꯂꯣꯝꯗꯒꯤ ꯆꯪꯂꯛꯈꯤꯕꯅꯤ, ꯑꯗꯨꯒ ꯑꯌꯥꯝꯕ ꯁꯔꯨꯛꯇꯤ ꯃꯣꯔꯦꯒꯤ ꯇꯣꯉꯥꯟ ꯇꯣꯉꯥꯟꯕ ꯂꯩꯀꯥꯏꯁꯤꯡꯗ ꯃꯌꯨꯝ ꯑꯣꯏꯅ ꯂꯩꯔꯛꯄꯁꯤꯡꯅꯤ꯫ ꯃꯈꯣꯏ ꯑꯌꯥꯝꯕꯒꯤ ꯃꯌꯨꯝ ꯊꯥ ꯑꯁꯤꯒꯤ 3ꯒꯤ ꯅꯨꯃꯤꯗꯥꯡꯗ ꯃꯩ ꯊꯥꯗꯣꯛꯄꯤꯈ꯭ꯔꯕꯅꯤ ꯍꯥꯏꯔꯤ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯀꯨꯀꯤ ꯀꯥꯡꯂꯨꯞꯀꯤ ꯃꯤꯑꯣꯏ ꯀꯌꯥꯅ ꯃꯩꯇꯩ ꯈꯨꯜꯗ ꯑꯦꯇꯦꯛ ꯇꯧꯔꯛꯈꯤꯕ ꯑꯗꯨꯗ ꯃꯊ꯭ꯋꯥꯏ ꯍꯤꯡꯅꯕꯒꯤꯗꯃꯛ ꯃꯤꯑꯣꯏ ꯃꯌꯥꯝ ꯑꯃ ꯍꯧꯖꯤꯛꯁꯨ ꯖꯪꯒꯜꯗ ꯂꯩꯔꯤ꯫ ꯃꯈꯣꯏ ꯃꯣꯔꯦꯗ ꯍꯥꯡꯕ ꯔꯤꯂꯤꯐ ꯀꯦꯝꯞꯇ ꯆꯪꯖꯐꯝ ꯂꯧꯕ ꯄꯥꯝꯂꯤ, ꯑꯗꯨꯕꯨ ꯃꯈꯣꯏ ꯂꯝꯕꯤꯗ ꯍꯥꯠꯄꯤꯈꯤꯒꯗ꯭ꯔꯥ ꯍꯥꯏꯅ ꯀꯤꯕꯗꯒꯤ ꯊꯣꯛꯂꯛꯄ ꯉꯝꯗ꯭ꯔꯤ ꯍꯥꯏꯅꯁꯨ ꯃꯈꯥ ꯇꯥꯔꯤ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯃꯅꯤꯄꯨꯔ ꯂꯩꯉꯥꯛꯅ ꯏꯔꯥꯡ ꯊꯣꯛꯇ꯭ꯔꯤꯉꯩꯗ ꯃ꯭ꯌꯥꯟꯃꯥꯔꯗꯒꯤ ꯂꯥꯟꯖꯦꯜꯂꯛꯄ ꯃꯤꯑꯣꯏ ꯂꯤꯁꯤꯡ ꯀꯌꯥ ꯃꯔꯨꯝ ꯃꯣꯔꯦꯒꯤ ꯃꯐꯝ ꯑꯃꯗ ꯆꯪꯖꯐꯝ ꯄꯤꯗꯨꯅ ꯊꯝꯂꯤ꯫ ADC ꯃꯣꯔꯦꯒꯤ ꯃꯈꯥꯗ ꯃꯈꯣꯏ ꯔꯤꯐ꯭ꯌꯨꯖꯤ ꯀꯦꯝꯞ ꯍꯥꯡꯗꯨꯅ ꯊꯝꯂꯛꯈꯤꯕꯅꯤ꯫ ꯑꯗꯨꯕꯨ ꯃꯦ 3ꯗ ꯊꯣꯛꯈꯤꯕ ꯀꯥꯡꯂꯨꯞꯀꯤ ꯏꯔꯥꯡ ꯑꯗꯨꯒꯤ ꯃꯇꯨꯡꯗꯒꯤꯗꯤ ꯃꯈꯣꯏ ꯄꯨꯝꯅꯃꯛ ꯃꯣꯔꯦ ꯁꯍꯔꯗ ꯆꯪꯁꯤꯜꯂꯛꯇꯨꯅ ꯂꯩꯔꯤ꯫ ꯃ꯭ꯌꯥꯟꯃꯥꯔꯗꯒꯤ ꯔꯤꯐ꯭ꯌꯨꯖꯤ ꯑꯣꯏꯅ ꯆꯦꯜꯂꯛꯈꯤꯕ ꯀꯨꯀꯤ ꯃꯆꯥꯁꯤꯡꯅ ꯌꯥꯝꯕ ꯃꯤꯔꯩꯕꯥꯛ ꯃꯆꯥꯁꯤꯡ ꯑꯗꯨꯅ ꯃꯣꯔꯦꯗ ꯈꯨꯟꯗꯥꯔꯤꯕ ꯃꯩꯇꯩꯒꯤ ꯃꯁꯤꯡꯗꯒꯤ ꯍꯦꯜꯂꯝꯒꯅꯤ ꯍꯥꯏꯅ ꯄꯥꯅꯔꯤ꯫ ꯅꯥꯀꯜ ꯑꯃꯔꯣꯝꯗ, ꯆꯨꯔꯆꯥꯟꯄꯨꯔꯒꯤ ꯇꯣꯉꯥꯟ ꯇꯣꯉꯥꯟꯕ ꯔꯤꯂꯤꯐ ꯀꯦꯝꯞ ꯃꯔꯤꯗ ꯄꯨꯟꯅ ꯃꯤꯑꯣꯏ 7000 ꯂꯣꯝ ꯆꯪꯖꯐꯝ ꯂꯧꯗꯨꯅ ꯂꯩꯔꯤ ꯍꯥꯏꯅ ꯆꯨꯔꯆꯥꯟꯄꯨꯔꯗꯒꯤ ꯐꯪꯕ ꯄꯥꯎꯅ ꯍꯥꯏꯔꯤ꯫ ꯄꯥꯎ ꯑꯁꯤꯒꯤ ꯃꯇꯨꯡ ꯏꯟꯅ, ꯆꯨꯔꯆꯥꯟꯄꯨꯔꯗ ꯍꯧꯖꯤꯛ ꯍꯧꯖꯤꯛ BSF STCꯗ ꯃꯤꯑꯣꯏ 200 ꯔꯣꯝ, IB ꯍꯦꯗꯀ꯭ꯋꯥꯔꯇꯔꯗ ꯃꯤꯑꯣꯏ 2000 ꯔꯣꯝ, ꯃꯤꯅꯤ ꯁꯦꯀ꯭ꯔꯦꯇꯔꯤꯌꯦꯠ ꯇꯨꯏꯕꯣꯡꯗ ꯃꯤꯑꯣꯏ 3500 ꯑꯃꯁꯨꯡ ꯈꯨꯒꯥꯗꯥꯝ ꯑꯁꯥꯝ ꯔꯥꯏꯐꯜꯁ ꯀꯦꯝꯞꯇ ꯃꯤꯑꯣꯏ 1300 ꯔꯣꯝ ꯂꯩꯔꯤ ꯍꯥꯏꯔꯤ꯫ ꯔꯤꯂꯤꯐ ꯀꯦꯝꯞꯁꯤꯡ ꯑꯁꯤꯒꯤ ꯃꯅꯨꯡꯗ IB ꯍꯦꯗꯀ꯭ꯋꯥꯔꯇꯔꯗ ꯍꯥꯡꯂꯤꯕ ꯔꯤꯂꯤꯐ ꯀꯦꯝꯞ ꯑꯁꯤꯒꯤ ꯑꯣꯏꯅꯗꯤ ꯆꯥꯛ ꯆꯥꯅꯕ ꯄ꯭ꯂꯦꯠ ꯄꯤꯕꯤꯗꯕ ꯃꯔꯝꯅ ꯑꯅꯛꯄ ꯃꯐꯝꯗ ꯍꯧꯕ ꯂꯥ, ꯂꯐꯨꯒꯤ ꯃꯀꯟꯅꯆꯤꯡꯕꯁꯤꯡ ꯁꯤꯖꯤꯟꯅꯗꯨꯅ ꯆꯥꯛ ꯆꯥꯅꯔꯤ꯫ ꯂꯣꯏꯅꯅ ꯊꯛꯅꯕ ꯏꯁꯤꯡ ꯐꯥꯎꯕ ꯄꯤꯕꯤꯗꯕꯗꯒꯤ ꯄꯨꯈ꯭ꯔꯤꯗꯒꯤ ꯏꯁꯤꯡ ꯁꯣꯛꯀꯠꯂꯒ ꯁꯤꯖꯤꯟꯅꯔꯤ꯫ ꯂꯣꯏꯅꯅ ꯇꯨꯝꯐꯝ ꯆꯥꯐꯝꯁꯨ ꯅꯤꯡꯊꯤꯅ ꯄꯤꯕꯤꯗꯕꯗꯒꯤ ꯕꯣꯔꯥ ꯊꯥꯔꯒ ꯇꯨꯝꯅꯔꯤ꯫ ꯍꯥꯏꯔꯤꯕ ꯔꯤꯂꯤꯐ ꯀꯦꯝꯞ ꯑꯁꯤꯒꯤ ꯑꯣꯏꯅꯗꯤ ꯐꯦꯟꯁꯤꯡꯁꯨ ꯅꯤꯡꯊꯤꯅ ꯈꯥꯕꯤꯗꯕ ꯃꯔꯝꯅ ꯀꯦꯝꯞ ꯑꯁꯤꯗ ꯂꯩꯔꯤꯕ ꯃꯤꯑꯣꯏꯁꯤꯡꯅ ꯇꯪꯗꯨ ꯂꯩꯇꯥꯗꯕꯒꯤ ꯐꯤꯕꯝꯗ ꯂꯩꯔꯤ ꯍꯥꯏꯔꯤ꯫ ꯑꯃꯔꯣꯝꯗ ꯃꯤꯅꯤ ꯁꯦꯀ꯭ꯔꯦꯇꯔꯤꯌꯦꯠ ꯍꯥꯡꯂꯤꯕ ꯔꯤꯂꯤꯐ ꯀꯦꯝꯞ ꯑꯁꯤꯒꯤ ꯑꯣꯏꯅꯁꯨ ꯊꯛꯅꯕ ꯑꯐꯕ ꯏꯁꯤꯡ ꯄꯤꯕꯤꯗꯕꯅ ꯃꯔꯝ ꯑꯣꯏꯔꯒ ꯀꯝꯄ꯭ꯂꯦꯛꯁ ꯑꯁꯤꯗ ꯂꯩꯕ ꯄꯨꯈ꯭ꯔꯤꯗꯒꯤ ꯏꯁꯤꯡ ꯁꯣꯛꯂꯒ ꯊꯛꯅꯕ ꯐꯥꯎꯕ ꯁꯤꯖꯤꯟꯅꯔꯤ꯫ ꯑꯁꯨꯝꯅ ꯁꯦꯟꯇꯔꯁꯤꯡ ꯑꯁꯤꯗ ꯂꯩꯔꯤꯕ ꯃꯤꯑꯣꯏꯁꯤꯡ ꯑꯁꯤꯅ ꯈꯨꯗꯣꯡꯆꯥꯗꯕ ꯀꯌꯥ ꯃꯔꯨꯝ ꯃꯥꯌꯣꯛꯅꯔꯛꯄ ꯑꯃꯗꯤ ꯑꯅꯥ ꯑꯌꯦꯛ ꯌꯥꯎꯁꯤꯜꯂꯛꯄ ꯃꯇꯝꯗ ꯂꯥꯌꯦꯡꯕꯒꯤ ꯈꯨꯗꯣꯡꯆꯥꯕ ꯐꯪꯂꯛꯇꯕ ꯃꯔꯝꯅ ꯑꯊꯨꯕ ꯃꯇꯝꯗ ꯂꯩꯉꯥꯛꯅ ꯁꯤꯟꯕꯤꯗꯨꯅ ꯃꯈꯣꯏꯕꯨ ꯔꯤꯂꯤꯐ ꯀꯦꯝꯞꯁꯤꯡ ꯑꯁꯤꯗꯒꯤ ꯃꯐꯝ ꯆꯥꯕꯗ ꯄꯨꯊꯣꯛꯄꯤꯅꯕ ꯑꯄꯤꯜ ꯇꯧꯔꯛꯂꯤ꯫ ꯂꯣꯏꯅꯅ ꯏꯝꯐꯥꯜꯗ ꯑꯍꯦꯟꯕ ꯁꯦꯀ꯭ꯌꯨꯔꯤꯇꯤ ꯐꯣꯔꯁ ꯀꯌꯥ ꯃꯔꯨꯝ ꯊꯨꯡꯂꯔꯕꯁꯨ ꯏꯔꯥꯡ ꯀꯟꯅ ꯊꯣꯛꯂꯤꯕ ꯆꯨꯔꯆꯥꯟꯄꯨꯔ, ꯃꯣꯔꯦꯅꯆꯤꯡꯕ ꯃꯐꯝꯁꯤꯡ ꯑꯁꯤꯗꯗꯤ ꯑꯍꯦꯟꯕ ꯁꯦꯀ꯭ꯌꯨꯔꯤꯇꯤ ꯐꯣꯔꯁ ꯊꯥꯕꯤꯔꯛꯇ꯭ꯔꯤꯕ ꯑꯁꯤ ꯀꯔꯤ ꯃꯔꯝꯒꯤꯅꯣ ꯍꯥꯏꯕ ꯋꯥꯍꯪ ꯍꯪꯂꯛꯂꯤ꯫ ꯆꯩꯔꯛ ꯑꯁꯤꯗ ꯆꯨꯔꯆꯥꯟꯄꯨꯔꯒꯤ ꯗꯤꯁꯇ꯭ꯔꯤꯛ ꯑꯦꯗꯃꯤꯅꯤꯁꯇ꯭ꯔꯦꯁꯟꯅ ꯊꯥꯗꯣꯔꯛꯄ ꯆꯦꯔꯣꯜ ꯑꯃꯒꯤ ꯃꯇꯨꯡ ꯏꯟꯅꯗꯤ, ꯆꯨꯔꯆꯥꯟꯄꯨꯔꯒꯤ ꯔꯤꯂꯤꯐ ꯀꯦꯝꯞꯁꯤꯡꯗ ꯂꯩꯔꯝꯕ ꯃꯤꯑꯣꯏ 7000 ꯂꯣꯝꯒꯤ ꯃꯅꯨꯡꯗ ꯃꯤꯑꯣꯏ 1500 ꯔꯣꯝꯗꯤ ꯁꯥꯐꯒꯗꯕ ꯃꯐꯝꯁꯤꯡꯗ ꯄꯨꯊꯣꯛꯈ꯭ꯔꯦ꯫ ꯍꯧꯖꯤꯛ ꯔꯤꯂꯤꯐ ꯀꯦꯝꯞꯁꯤꯡ ꯑꯁꯤꯗ ꯃꯤꯑꯣꯏ 4500 ꯔꯣꯝꯗꯃꯛ ꯂꯩꯔꯤ ꯍꯥꯏꯔꯤ ꯍꯥꯏꯅ ꯐꯣꯡꯗꯣꯔꯛꯂꯤ꯫ ꯉꯁꯤ ꯅꯨꯃꯤꯗꯥꯡ ꯑꯊꯦꯡꯕꯗ ꯐꯪꯕ ꯄꯥꯎ ꯑꯃꯒꯤ ꯃꯇꯨꯡ ꯏꯟꯅꯗꯤ, ꯏꯟꯗꯤꯌꯟ ꯑꯥꯔꯃꯤꯒꯤ ꯖꯥꯠ ꯔꯦꯖꯤꯃꯦꯟꯠꯀꯤ ꯇꯤꯝ ꯈꯔ ꯃꯣꯔꯦꯗ ꯂꯩꯕ ꯃꯉꯥꯁꯨꯕ ꯑꯁꯥꯝ ꯔꯥꯏꯐꯜꯁ ꯀꯦꯝꯞꯇ ꯌꯧꯔꯛꯂꯒꯅꯤ ꯍꯥꯏꯔꯦ ꯍꯥꯏꯅꯁꯨ ꯄꯥꯎꯁꯤꯗꯁꯨ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃ, ꯏꯝꯐꯥꯜꯗ ꯑꯌꯨꯛ ꯄꯨꯡ 5ꯗꯒꯤ 8 ꯐꯥꯎꯕ ꯀꯥꯔꯐ꯭ꯌꯨ ꯀꯣꯝꯊꯣꯛꯈ꯭ꯔꯦ꯫ ꯁꯉꯥꯏꯊꯦꯜꯗ ꯆꯪꯈꯤꯕ ꯑꯅꯤ ꯊꯤꯕ ꯈꯪꯗ꯭ꯔꯦ꯫ ꯃꯅꯤꯄꯨꯔꯗ ꯍꯧꯖꯤꯛ ꯂꯩꯔꯤꯕ ꯂꯣ ꯑꯃꯁꯨꯡ ꯑꯣꯔꯗꯔꯒꯤ ꯐꯤꯕꯝ ꯈꯔ ꯐꯒꯠꯂꯛꯄꯗꯒꯤ ꯉꯁꯤ ꯏꯝꯐꯥꯜ ꯋꯦꯁꯇ ꯅꯨꯡꯊꯤꯜ ꯄꯨꯡ 1ꯗꯒꯤ 3 ꯐꯥꯎꯕ ꯄꯨꯡ 2 ꯑꯃꯁꯨꯡ ꯆꯨꯔꯆꯥꯟꯄꯨꯔ ꯑꯌꯨꯛ ꯄꯨꯡ 7ꯇꯒꯤ 10 ꯐꯥꯎꯕ ꯄꯨꯡ 3 ꯀꯥꯔꯐ꯭ꯌꯨ ꯀꯣꯝꯊꯣꯛꯈ꯭ꯔꯕ ꯃꯇꯨꯡꯗ ꯍꯌꯦꯡꯁꯨ ꯃꯈꯥ ꯇꯥꯅ ꯇꯣꯉꯥꯟ ꯇꯣꯉꯥꯟꯕ ꯗꯤꯁꯇ꯭ꯔꯤꯛꯁꯤꯡꯗ ꯀꯥꯔꯐ꯭ꯌꯨ ꯀꯣꯝꯊꯣꯛꯀꯗꯧꯔꯤ꯫ ꯑꯃꯔꯣꯝꯗ ꯁꯉꯥꯏꯊꯦꯜꯗ ꯉꯔꯥꯡ ꯆꯪꯈꯤꯕꯅꯤ ꯍꯥꯏꯕ ꯃꯤꯑꯣꯏ ꯑꯅꯤ ꯊꯤꯕ ꯈꯪꯗꯅ ꯂꯩꯔꯛꯄꯗꯒꯤ ꯉꯁꯤ ꯃꯅꯤꯄꯨꯔ ꯄꯨꯂꯤꯁ ꯑꯃꯗꯤ ꯑꯥꯔꯃꯤꯒꯤ ꯀꯝꯕꯥꯏꯟ ꯐꯣꯔꯁꯅ ꯁꯉꯥꯏꯊꯦꯜ ꯑꯦꯔꯤꯌꯥꯗ ꯑꯀꯟꯕ ꯃꯑꯣꯡꯗ ꯊꯤꯕ ꯍꯨꯝꯕꯒꯤ ꯊꯕꯛ ꯆꯠꯊꯈ꯭ꯔꯦ꯫ ꯆꯤꯐ ꯃꯤꯅꯤꯁꯇꯔ ꯁꯦꯀ꯭ꯔꯦꯇꯔꯤꯌꯦꯠꯇꯒꯤ ꯊꯥꯗꯣꯔꯛꯄ ꯆꯦꯔꯣꯜ ꯑꯃꯅ ꯍꯥꯏ, ꯂꯝꯗꯝ ꯑꯁꯤꯗ Army, Assam Rifle, Central Armed Police Force ꯑꯃꯁꯨꯡ ꯏꯔꯥꯡ ꯊꯣꯛꯀꯟꯕ ꯃꯐꯝꯁꯤꯗ ꯆꯪꯁꯤꯟꯕ ꯑꯃꯁꯨꯡ ꯑꯦꯔꯤꯌꯥ ꯗꯣꯃꯤꯅꯦꯁꯟꯒꯤ ꯊꯕꯛ ꯊꯧꯔꯝꯁꯤꯡꯗꯒꯤ ꯐꯤꯕꯝ ꯑꯁꯤ ꯐꯒꯠꯂꯛꯂꯦ꯫ ꯂꯣ ꯑꯃꯁꯨꯡ ꯑꯣꯔꯗꯔꯒꯤ ꯐꯤꯕꯝ ꯐꯒꯠꯂꯛꯄꯗꯒꯤ ꯃꯇꯝ ꯀꯛꯇꯨꯅ ꯊꯝꯂꯝꯕ ꯀꯥꯔꯐ꯭ꯌꯨꯁꯤꯡ ꯍꯌꯦꯡ ꯃꯦ 8ꯗꯒꯤ ꯀꯣꯝꯊꯣꯛꯀꯗꯧꯔꯤ꯫ ꯏꯝꯐꯥꯜ ꯏꯁ ꯑꯃꯁꯨꯡ ꯏꯝꯐꯥꯜ ꯋꯦꯁꯇ ꯑꯌꯨꯛ ꯄꯨꯡ 5ꯗꯒꯤ 8 ꯐꯥꯎꯕ, ꯊꯧꯕꯥꯜ, ꯀꯥꯡꯄꯣꯛꯄꯤ ꯑꯃꯁꯨꯡ ꯀꯛꯆꯤꯡꯗ ꯅꯨꯡꯊꯤꯜ ꯄꯨꯡ 1ꯗꯒꯤ 3 ꯐꯥꯎꯕ, ꯖꯤꯔꯤꯕꯥꯝꯗ ꯑꯌꯨꯛ ꯄꯨꯡ 5ꯗꯒꯤ 10 ꯐꯥꯎꯕ, ꯕꯤꯁꯅꯨꯄꯨꯔꯗ ꯑꯌꯨꯛ ꯄꯨꯡ 8ꯗꯒꯤ 10 ꯐꯥꯎꯕ, ꯐꯦꯔꯖꯣꯜꯗ ꯑꯌꯨꯛ ꯄꯨꯡ 6ꯇꯒꯤ ꯅꯨꯡꯊꯤꯜ ꯄꯨꯡ 6 ꯐꯥꯎꯕ, ꯆꯥꯟꯗꯦꯜꯗ ꯑꯌꯨꯛ ꯄꯨꯡ 6ꯇꯒꯤ 10 ꯐꯥꯎꯕ ꯑꯃꯁꯨꯡ ꯅꯨꯡꯊꯤꯜ ꯄꯨꯡ 1ꯗꯒꯤ 3 ꯐꯥꯎꯕ ꯑꯃꯁꯨꯡ ꯆꯨꯔꯆꯥꯟꯄꯨꯔ ꯑꯃꯁꯨꯡ ꯇꯦꯡꯅꯧꯄꯥꯜ ꯗꯤꯁꯇ꯭ꯔꯤꯛꯀꯤ ꯑꯣꯏꯅ ꯑꯌꯨꯛ ꯄꯨꯡ 7ꯇꯒꯤ 10 ꯐꯥꯎꯕ ꯀꯥꯔꯐ꯭ꯌꯨ ꯀꯣꯝꯊꯣꯛꯀꯅꯤ ꯍꯥꯏꯔꯤ꯫ ꯁ꯭ꯇꯦꯠ ꯑꯁꯤꯗ ꯂꯩꯔꯤꯕ ꯑꯋꯥ ꯆꯩꯊꯦꯡ ꯅꯪꯂꯕ ꯃꯤꯑꯣꯏꯁꯤꯡ ꯃꯁꯥꯒꯤ ꯃꯌꯨꯝ ꯌꯧꯅꯕ ꯍꯣꯠꯅꯕꯗ ꯂꯩꯉꯥꯛꯅ ꯃꯇꯦꯡ ꯄꯥꯡꯂꯤ꯫ ꯏꯔꯥꯡ ꯅꯪꯂꯕ ꯗꯤꯁꯇ꯭ꯔꯤꯛꯁꯤꯡꯗꯅ ꯔꯤꯂꯤꯐ ꯀꯦꯝꯞꯁꯤꯡ ꯍꯥꯡꯗꯣꯛꯇꯨꯅ ꯂꯩꯐꯝ ꯆꯥꯐꯝ ꯄꯤꯔꯤ꯫ ꯑꯋꯥꯕ ꯇꯥꯔꯕ ꯃꯤꯑꯣꯏꯁꯤꯡꯗ ꯂꯩꯉꯥꯛꯅ ꯑꯉꯝꯕ ꯊꯥꯛꯇ ꯃꯇꯦꯡ ꯄꯥꯡꯂꯤ ꯍꯥꯏꯅ ꯆꯦꯔꯣꯜ ꯑꯗꯨꯅ ꯃꯈꯥ ꯇꯥꯔꯤ꯫ ꯆꯦꯔꯣꯜ ꯑꯁꯤꯅ ꯃꯈꯥ ꯇꯥꯅ ꯍꯥꯏ, ꯂꯩꯉꯥꯛ ꯑꯁꯤꯅ ꯏꯔꯥꯡ ꯑꯁꯤ ꯂꯥꯛꯁꯤꯟꯅꯅꯕ ꯑꯃꯁꯨꯡ ꯁ꯭ꯇꯦꯠ ꯑꯁꯤꯗ ꯃꯤꯌꯥꯝꯒꯤ ꯋꯥꯈꯜ ꯆꯔꯥꯡꯅꯕ ꯊꯣꯛꯍꯟꯗꯅꯕ ꯈꯣꯡꯐꯝ ꯁꯦꯠꯅ ꯂꯦꯞꯂꯤ꯫ ꯂꯣꯏꯅꯅ ꯃꯤꯌꯥꯝꯅꯁꯨ ꯑꯔꯥꯟꯕ ꯄꯥꯎ ꯁꯟꯗꯣꯛꯄꯤꯗꯅꯕ ꯑꯄꯤꯜ ꯇꯧꯈꯤ꯫ ꯑꯋꯥꯕ ꯇꯥꯔꯕ ꯃꯤꯌꯥꯝꯅ ꯃꯇꯝ ꯆꯥꯅ ꯂꯩꯉꯥꯛꯇ ꯄꯥꯎ ꯄꯤꯕ ꯉꯝꯅꯕꯒꯤꯗꯃꯛ ꯀꯃꯟ ꯍꯦꯜꯞꯂꯥꯏꯟ ꯗꯦꯁꯛꯁꯤꯡ ꯑꯣꯜ ꯁꯦꯀ꯭ꯔꯦꯇꯔꯤꯌꯦꯠ ꯍꯥꯡꯗꯣꯛꯈ꯭ꯔꯦ꯫ ꯃꯁꯤꯒꯤ ꯇꯦꯂꯤꯐꯣꯟ ꯅꯝꯕꯔꯁꯤꯡꯗꯤ 7005706576, 9862064020, 7005475374, 7005257760, 9856575317, 8794475406, 8730931414, 9436034077ꯅꯤ꯫ ꯑꯃꯔꯣꯝꯗ ꯆꯨꯔꯆꯥꯟꯄꯨꯔ ꯗꯤꯁꯇ꯭ꯔꯤꯛ ꯑꯦꯗꯃꯤꯅꯤꯁꯇ꯭ꯔꯦꯁꯟꯅ ꯄ꯭ꯔꯦꯁ ꯊꯥꯗꯣꯔꯛꯄ ꯆꯦꯔꯣꯜ ꯑꯃꯗ ꯍꯥꯏ, ꯆꯨꯔꯆꯥꯟꯄꯨꯔ ꯗꯤꯁꯇ꯭ꯔꯤꯛ ꯑꯦꯗꯃꯤꯅꯤꯁꯇ꯭ꯔꯦꯁꯟ ꯗꯤꯁꯇ꯭ꯔꯤꯛ ꯑꯁꯤꯗ ꯏꯪꯊ ꯇꯞꯊꯕ ꯐꯤꯕꯝ ꯑꯃ ꯂꯥꯛꯍꯟꯅꯕ ꯑꯀꯟꯕ ꯃꯑꯣꯡꯗ ꯆꯪꯁꯤꯜꯂꯤ꯫ ꯗꯤꯁꯇ꯭ꯔꯤꯛ ꯑꯁꯤꯒꯤ ꯃꯅꯨꯡꯗ ꯆꯩꯊꯦꯡ ꯅꯪꯂꯕ ꯃꯤꯑꯣꯏ 7,000 ꯔꯣꯝ ꯔꯤꯂꯤꯐ ꯁꯦꯟꯇꯔꯁꯤꯡꯗ ꯄꯨꯊꯣꯔꯛꯈ꯭ꯔꯦ꯫ ꯃꯁꯤꯒꯤ ꯃꯅꯨꯡꯗ ꯃꯤꯑꯣꯏ 1,500 ꯔꯣꯝ ꯁꯥꯐꯕ ꯃꯐꯝꯁꯤꯡꯗ ꯊꯥꯡꯗꯣꯛꯈ꯭ꯔꯦ꯫ ꯍꯧꯖꯤꯛ ꯃꯤꯑꯣꯏ 5,500 ꯔꯣꯝ ꯃꯤꯅꯤ ꯁꯦꯀ꯭ꯔꯦꯇꯔꯤꯌꯦꯠ ꯀꯝꯄ꯭ꯂꯦꯛꯁ ꯑꯃꯁꯨꯡ ꯃꯐꯝ ꯃꯔꯤꯗ ꯍꯥꯡꯗꯣꯛꯂꯤꯕ ꯔꯤꯂꯤꯐ ꯁꯦꯟꯇꯔꯁꯤꯡꯗ ꯂꯩꯔꯤ꯫ ꯗꯤꯁꯇ꯭ꯔꯤꯛ ꯑꯁꯤꯒꯤ ꯃꯄꯨꯡ ꯑꯣꯏꯕ ꯏꯟꯐ꯭ꯔꯥꯁ꯭ꯇ꯭ꯔꯛꯆꯔꯁꯤꯡ ꯑꯃꯁꯨꯡ ꯃꯤꯆꯝ ꯃꯤꯌꯥꯝ ꯉꯥꯛ ꯁꯦꯟꯅꯕꯒꯤꯗꯃꯛ ꯃꯇꯤꯛ ꯆꯥꯕ ꯁꯦꯀꯨꯔꯤꯇꯤꯁꯤꯡ ꯄꯤꯔꯛꯂꯦ꯫ ꯗꯤꯄꯨꯇꯤ ꯀꯃꯤꯁꯅꯔꯅ ꯗꯤꯁꯇ꯭ꯔꯤꯛ ꯑꯁꯤꯗ ꯂꯩꯔꯤꯕ ꯐꯣꯔꯁ ꯈꯨꯗꯤꯡꯃꯛꯀ ꯂꯦꯞꯇꯅ ꯄꯥꯎ ꯐꯥꯎꯗꯣꯛꯅꯗꯨꯅ ꯑꯃꯁꯨꯡ ꯁꯤꯚꯤꯜ ꯁꯄ꯭ꯂꯥꯏ ꯑꯃꯁꯨꯡ ꯇꯉꯥꯏꯐꯗꯕ ꯄꯣꯠꯂꯝꯁꯤꯡ ꯃꯤꯌꯥꯝꯅ ꯃꯄꯨꯡ ꯐꯥꯅ ꯐꯪꯍꯟꯗꯨꯅ ꯂꯩꯔꯤ ꯍꯥꯏꯅꯁꯨ ꯐꯣꯡꯗꯣꯔꯛꯂꯤ꯫ ꯆꯥꯅ ꯊꯛꯅꯕ ꯄꯣꯠꯂꯝꯁꯤꯡ ꯐꯪꯍꯟꯕꯇ ꯅꯠꯇꯅ ꯅꯣꯡꯃꯒꯤ ꯇꯉꯥꯏꯐꯗꯅ ꯆꯪꯕ ꯄꯣꯠꯂꯝꯁꯤꯡ ꯐꯪꯍꯟꯅꯅꯕ ꯗꯤꯁꯇ꯭ꯔꯤꯛ ꯑꯦꯗꯃꯤꯅꯤꯁꯇ꯭ꯔꯦꯁꯟ ꯍꯣꯠꯅꯗꯨꯅ ꯂꯥꯛꯂꯤ, ꯂꯣꯏꯅꯅ ꯐꯤꯕꯝ ꯑꯗꯨ ꯂꯥꯛꯁꯤꯟꯅꯅꯕ ꯍꯣꯠꯅꯗꯨꯅ ꯂꯩꯔꯤ꯫ ꯗꯤꯁꯇ꯭ꯔꯤꯛ ꯑꯦꯗꯃꯤꯅꯤꯁꯇ꯭ꯔꯦꯁꯟꯅ ꯀꯟꯅ ꯍꯣꯠꯅꯕꯗꯒꯤ ꯂꯣ ꯑꯃꯁꯨꯡ ꯑꯣꯔꯗꯔꯒꯤ ꯐꯤꯕꯝ ꯇꯞꯅ ꯇꯞꯅ ꯐꯒꯠꯂꯛꯂꯦ, ꯂꯣꯏꯅꯅ ꯍꯧꯈꯤꯕ ꯄꯨꯡ 24 ꯑꯁꯤꯗ ꯏꯔꯥꯡ ꯊꯣꯛꯄꯒꯤ ꯄꯥꯎ ꯂꯩꯇꯦ꯫ ꯃꯤꯌꯥꯝꯕꯨ ꯃꯇꯦꯡ ꯄꯥꯡꯅꯕꯒꯤꯗꯃꯛ ꯉꯁꯤ ꯑꯌꯨꯛ ꯄꯨꯡ 7ꯇꯒꯤ ꯄꯨꯡ 10 ꯐꯥꯎꯕ ꯄꯨꯡ 3 ꯀꯥꯔꯐ꯭ꯌꯨ ꯀꯣꯝꯊꯣꯛꯈꯤ꯫ ꯁꯦꯀ꯭ꯌꯨꯔꯤꯇꯤ ꯐꯣꯔꯁꯀꯤ ꯃꯥꯏꯀꯩꯗꯒꯤ ꯆꯨꯔꯆꯥꯟꯄꯨꯔ ꯇꯥꯎꯟꯒꯤ ꯑꯀꯣꯏꯕꯗ ꯗꯤꯁꯇ꯭ꯔꯤꯛ ꯄꯨꯂꯤꯁ, ꯗꯤꯄꯨꯇꯤ ꯀꯃꯤꯁꯅꯔꯅ ꯂꯨꯆꯤꯡꯕ ꯗꯤꯁꯇ꯭ꯔꯤꯛ ꯑꯦꯗꯃꯤꯅꯤꯁꯇ꯭ꯔꯦꯁꯟꯒꯤ ꯇꯤꯝꯅ ꯐ꯭ꯂꯦꯒ ꯃꯥꯔꯆ ꯂꯦꯞꯇꯅ ꯆꯠꯂꯤ꯫ ꯗꯤꯁꯇ꯭ꯔꯤꯛ ꯑꯁꯤꯗ ꯑꯣꯏꯔꯤꯕ ꯐꯤꯕꯝꯁꯤꯡ ꯑꯁꯤ ꯌꯦꯡꯁꯤꯟꯅꯅꯕꯒꯤꯗꯃꯛ ꯃꯅꯤꯄꯨꯔ ꯂꯩꯉꯥꯛꯀꯤ ꯀꯃꯤꯁꯅꯔ ꯇꯨꯔꯤꯖꯝ P.K. ꯖꯣ ꯑꯃꯁꯨꯡ IGP K. ꯈꯕꯤꯕ ꯍꯧꯈꯤꯕ ꯃꯦ 4ꯗꯒꯤ ꯃꯐꯝ ꯑꯗꯨꯗ ꯂꯦꯡꯗꯅ ꯂꯩꯔꯛꯂꯤꯁꯨ ꯍꯥꯏꯈꯤ꯫ ꯑꯃꯔꯣꯝꯗ, ꯄꯥꯎꯒꯤ ꯂꯝꯗ ꯍꯥꯟꯅ ꯊꯕꯛ ꯇꯧꯔꯝꯕ ꯃꯤꯑꯣꯏ ꯑꯃ ꯌꯥꯎꯅ ꯃꯤꯑꯣꯏ ꯑꯅꯤ ꯉꯔꯥꯡ ꯌꯨꯝꯗꯒꯤ ꯊꯣꯛꯈꯤꯕꯗꯒꯤ ꯍꯟꯖꯤꯜꯂꯛꯇꯕꯗꯒꯤ ꯖꯥꯠ ꯔꯦꯖꯤꯃꯦꯟꯠꯁ ꯑꯃꯗꯤ ꯃꯅꯤꯄꯨꯔ ꯄꯨꯂꯤꯁꯀꯤ ꯑꯄꯨꯟꯕ ꯇꯤꯝꯅ ꯍꯧꯖꯤꯛ ꯁꯉꯥꯏꯊꯦꯜ ꯑꯦꯔꯤꯌꯥ ꯊꯤ ꯍꯨꯝꯕꯒꯤ ꯊꯕꯛ ꯆꯠꯊꯔꯤ꯫ ꯄ꯭ꯔꯦꯁꯅ ꯐꯪꯕ ꯄꯥꯎꯗ ꯁꯉꯥꯏꯊꯦꯜ ꯑꯦꯔꯤꯌꯥꯗ ꯃꯥꯡꯈꯤꯕꯅꯤ ꯍꯥꯏꯅ ꯆꯤꯡꯅꯔꯤꯕ ꯃꯤꯑꯣꯏ ꯑꯅꯤ ꯑꯗꯨꯗꯤ ꯍꯥꯟꯅꯅ ꯄꯥꯎꯃꯤ ꯑꯣꯏꯔꯝꯕ ꯈꯨꯝꯕꯣꯡ ꯀꯩꯊꯦꯜꯗꯒꯤ ꯑꯇꯣꯝ ꯁꯣꯃꯦꯟꯗ꯭ꯔꯣ, ꯆꯍꯤ 47, ꯑꯄꯣꯛꯄ ꯀ꯭ꯔꯤꯁꯅꯃꯣꯍꯟ ꯑꯃꯗꯤ ꯈꯨꯝꯕꯣꯡ ꯃꯌꯥꯏ ꯂꯩꯀꯥꯏꯗꯒꯤ ꯌꯨꯝꯈꯥꯏꯕꯝ ꯀꯤꯔꯟ ꯀꯨꯃꯥꯔ, ꯆꯍꯤ 47, ꯑꯄꯣꯛꯄ ꯂꯩꯈꯤꯗ꯭ꯔꯕ ꯀꯂꯥꯖꯤꯠꯅꯤ꯫ ꯊꯧꯗꯣꯛ ꯑꯁꯤꯒꯤ ꯃꯇꯥꯡꯗ ꯑꯇꯣꯝ ꯁꯣꯃꯔꯦꯟꯗ꯭ꯔꯣꯒꯤ ꯂꯣꯏꯅꯕꯤ ꯀꯕꯤꯇꯥꯅ ꯐꯣꯡꯗꯣꯔꯛꯄꯗ, ꯃꯈꯣꯏ ꯑꯅꯤ ꯑꯁꯤ ꯉꯔꯥꯡ ꯑꯌꯨꯛ ꯄꯨꯡ 11 ꯔꯣꯝ ꯇꯥꯕ ꯃꯇꯝꯗ ꯌꯨꯝꯗꯒꯤ ꯔꯤꯅꯣꯠ ꯁ꯭ꯀꯨꯠ ꯀꯥꯔ ꯑꯃ ꯇꯣꯡꯂꯒ ꯋꯥꯀꯤ ꯇꯣꯀꯤ ꯁꯦꯠ ꯂꯩꯒꯅꯤ ꯍꯥꯏꯅ ꯊꯣꯛꯈꯤꯕꯅꯤ꯫ ꯃꯗꯨꯒꯤ ꯃꯇꯨꯡ ꯉꯔꯥꯡ ꯅꯨꯡꯊꯤꯜ ꯄꯨꯡ 1 ꯔꯣꯝ ꯇꯥꯕ ꯃꯇꯝꯗ ꯏꯃꯨꯡ ꯃꯅꯨꯡꯒ ꯐꯣꯟꯗ ꯄꯥꯎ ꯐꯥꯎꯅꯕꯗ ꯁꯉꯥꯏꯊꯦꯜꯗ ꯂꯩꯕ ꯃꯃꯥꯟꯅꯕ ꯑꯃꯒꯤ ꯌꯨꯝꯗ ꯂꯩ ꯍꯥꯏꯅ ꯄꯥꯎ ꯄꯤꯔꯛꯈꯤ꯫ ꯇꯨꯡꯗ ꯑꯔꯣꯏꯕ ꯑꯣꯏꯅ ꯉꯔꯥꯡ ꯅꯨꯡꯊꯤꯜ ꯄꯨꯡ 4ꯒ ꯃꯤꯅꯤꯠ 24 ꯔꯣꯝ ꯇꯥꯕ ꯃꯇꯝꯗ ꯄꯥꯎ ꯐꯥꯎꯅꯕꯗ ꯃꯈꯣꯏ ꯁꯉꯥꯏꯊꯦꯜꯒꯤ ꯑꯣꯂꯦꯝꯄꯤꯛ ꯄꯥꯔꯛꯇ ꯂꯩꯔꯦ ꯍꯥꯏꯔꯛꯈꯤ꯫ ꯑꯗꯨꯕꯨ ꯉꯥꯏꯍꯥꯛ ꯂꯩꯔꯕ ꯃꯇꯨꯡ ꯐꯣꯟ ꯇꯧꯕꯗ ꯃꯈꯣꯏ ꯑꯅꯤꯃꯛꯀꯤ ꯃꯣꯕꯥꯏꯜ ꯐꯣꯟ ꯑꯗꯨ ꯁ꯭ꯋꯤꯆ ꯑꯣꯐ ꯂꯩꯈꯤ꯫ ꯑꯃꯁꯨꯡ ꯑꯇꯣꯝ ꯁꯣꯃꯦꯟꯗ꯭ꯔꯣꯒꯤ ꯐꯣꯟ ꯑꯗꯨ ꯉꯁꯤ ꯇ꯭ꯔꯦꯀꯤꯡ ꯇꯧꯕꯗ ꯃꯣꯕꯥꯏꯜ ꯐꯣꯟꯒꯤ ꯁꯤꯝ ꯁꯤꯟꯗꯣꯛꯂꯒ ꯐꯣꯟ ꯑꯗꯨꯗꯒꯤ ꯉꯔꯥꯡ ꯅꯨꯡꯊꯤꯜ ꯄꯨꯡ 5 ꯔꯣꯝ ꯇꯥꯕ ꯃꯇꯝꯗ ꯏꯝꯐꯥꯜ ꯋꯦꯁꯀꯤ ꯁꯒꯣꯜꯕꯟ ꯈꯝꯅꯝ ꯂꯩꯔꯛ ꯑꯃꯗꯤ ꯉꯔꯥꯡ ꯅꯨꯡꯊꯤꯜ ꯄꯨꯡ 5:30ꯔꯣꯝ ꯇꯥꯕ ꯃꯇꯝꯗ ꯏꯝꯐꯥꯜ ꯏꯁ ꯈꯣꯡꯃꯟ ꯃꯥꯡꯖꯤꯜꯗꯒꯤ ꯐꯣꯟ ꯇꯧꯕꯒꯤ ꯈꯨꯗꯝ ꯐꯪꯈꯤ꯫ ꯑꯗꯨꯕꯨ ꯃꯈꯣꯏ ꯑꯅꯤ ꯑꯁꯤ ꯑꯔꯣꯏꯕ ꯑꯣꯏꯅ ꯄꯥꯎ ꯐꯥꯎꯅꯈꯤꯕ ꯁꯉꯥꯏꯊꯦꯜ ꯑꯦꯔꯤꯌꯥꯗ ꯃꯥꯡꯈꯤꯕ ꯑꯣꯏꯕ ꯌꯥꯏ ꯍꯥꯏꯅ ꯆꯤꯡꯅꯕꯗꯒꯤ ꯃꯤꯁꯤꯡ ꯔꯤꯄꯣꯔꯠ ꯑꯃ ꯂꯝꯁꯥꯡ ꯄꯨꯂꯤꯁ ꯁ꯭ꯇꯦꯁꯟꯗ ꯄꯤꯁꯤꯟꯈ꯭ꯔꯦ꯫ ꯔꯤꯄꯣꯔꯠ ꯑꯗꯨꯒꯤ ꯃꯇꯨꯡ ꯏꯟꯅ ꯉꯁꯤ ꯑꯌꯨꯛꯇꯒꯤ ꯖꯥꯠ ꯔꯦꯖꯤꯃꯦꯟꯠ ꯑꯃꯗꯤ ꯃꯅꯤꯄꯨꯔ ꯄꯨꯂꯤꯁꯀꯤ ꯑꯄꯨꯟꯕ ꯁꯉꯥꯏꯊꯦꯜ ꯑꯦꯔꯤꯌꯥꯗ ꯊꯤꯕ ꯍꯨꯝꯕꯒꯤ ꯊꯕꯛ ꯆꯠꯊꯈꯤ꯫ ꯑꯗꯨꯕꯨ ꯍꯧꯖꯤꯛ ꯐꯥꯎꯕꯒꯤ ꯑꯣꯏꯅꯗꯤ ꯃꯈꯣꯏ ꯑꯅꯤꯒꯤ ꯈꯣꯡꯒꯨꯜ ꯂꯤꯕ ꯐꯪꯗ꯭ꯔꯤ ꯍꯥꯏꯈꯤ꯫ ꯑꯃꯔꯣꯝꯗ ꯃꯈꯣꯏ ꯑꯅꯤ ꯊꯤꯕ ꯐꯪꯗꯅ ꯂꯩꯔꯤꯕ ꯊꯧꯗꯣꯛ ꯑꯁꯤꯒ ꯃꯔꯤ ꯂꯩꯅꯅ ꯏꯝꯐꯥꯜ ꯋꯦꯁ ꯁ꯭ꯇꯨꯗꯦꯟꯠꯁ ꯀ꯭ꯂꯕ ꯈꯨꯝꯕꯣꯡꯒꯤ ꯄ꯭ꯔꯁꯤꯗꯦꯟꯠ ꯑꯣꯏꯅꯥꯝ ꯁꯃꯔꯦꯟꯗ꯭ꯔꯅ ꯐꯣꯡꯗꯣꯔꯛꯄꯗ, ꯑꯇꯣꯝ ꯁꯣꯃꯦꯟꯗ꯭ꯔꯣ ꯀ꯭ꯂꯕ ꯑꯁꯤꯒꯤ ꯁꯦꯀ꯭ꯔꯦꯇꯔꯤ ꯊꯧꯄꯨꯕꯅꯤ꯫ ꯃꯈꯣꯏ ꯑꯅꯤꯕꯨ ꯊꯦꯡꯅꯕꯤꯔꯕꯗꯤ ꯑꯃꯗꯤ ꯀꯅꯥꯒꯨꯝꯕꯅ ꯐꯥꯖꯤꯟꯕ ꯄꯨꯁꯤꯟꯕ ꯂꯩꯔꯕꯗꯤ ꯏꯃꯨꯡ ꯃꯅꯨꯡ ꯑꯃꯗꯤ ꯄꯤꯛꯂꯤꯕ ꯃꯆꯥ ꯑꯅꯤꯒꯤ ꯃꯤꯅꯨꯡꯁꯤ ꯌꯦꯡꯂꯒ ꯊꯥꯗꯣꯛꯄꯤꯔꯛꯎ ꯍꯥꯏꯅꯁꯨ ꯑꯄꯤꯜ ꯇꯧꯔꯛꯂꯤ꯫ ꯑꯇꯣꯞꯄ ꯄꯥꯎ ꯑꯃꯅ, ꯕꯤꯅꯤꯠ ꯖꯣꯁꯤ ꯃꯅꯤꯄꯨꯔꯒꯤ ꯆꯤꯐ ꯁꯦꯀ꯭ꯔꯦꯇꯔꯤ ꯑꯣꯏꯅ ꯊꯧꯄꯨꯍꯟꯈ꯭ꯔꯦ꯫ ꯑꯣꯐꯤꯁ ꯄꯥꯏꯕ ꯍꯧꯕꯒꯤ ꯁ꯭ꯇꯦꯠꯀꯤ ꯂꯣ ꯑꯦꯟ ꯑꯣꯔꯗꯔꯒꯤ ꯐꯤꯕꯝ ꯔꯤꯚ꯭ꯌꯨ ꯇꯧꯈ꯭ꯔꯦ꯫ ꯃꯅꯤꯄꯨꯔꯗ ꯍꯧꯖꯤꯛ ꯊꯣꯛꯂꯤꯕ ꯇꯪꯗꯨ ꯂꯩꯇꯥꯗꯕ ꯐꯤꯕꯝ ꯑꯁꯤꯒꯤ ꯃꯇꯨꯡ ꯇꯥꯔꯛꯄꯗ ADGP intelligence ꯑꯁꯨꯇꯣꯁ ꯁꯤꯡꯍꯥꯕꯨ ꯑꯣꯚꯔꯑꯣꯜ ꯑꯣꯄꯔꯦꯁꯅꯦꯜ ꯀꯃꯥꯟꯗꯔ ꯍꯥꯞꯈꯤꯕ ꯑꯃꯁꯨꯡ ꯔꯤꯇꯥꯌꯔꯗ IPS ꯀꯨꯜꯗꯤꯞ ꯁꯤꯡꯍꯥꯕꯨ ꯁꯦꯀ꯭ꯌꯨꯔꯤꯇꯤ ꯑꯦꯗꯚꯥꯏꯖꯔ ꯍꯥꯞꯈ꯭ꯔꯕ ꯃꯇꯨꯡꯗ ꯃꯅꯤꯄꯨꯔꯒꯤ ꯆꯤꯐ ꯁꯦꯀ꯭ꯔꯦꯇꯔꯤ ꯗꯣꯛꯇꯔ ꯔꯥꯖꯦꯁ ꯀꯨꯃꯥꯔꯒꯤ ꯃꯍꯨꯠꯇ ꯗꯣꯛꯇꯔ ꯕꯤꯅꯤꯠ ꯖꯣꯁꯤꯅ ꯁꯤꯟꯗꯣꯛꯈ꯭ꯔꯦ꯫ ꯕꯤꯅꯤꯠ ꯖꯣꯁꯤ ꯑꯁꯤ ꯑꯅꯧꯕ ꯆꯤꯐ ꯁꯦꯀ꯭ꯔꯦꯇꯔꯤ ꯑꯣꯏꯅ ꯊꯕꯛ ꯄꯥꯏꯕ ꯍꯧꯈ꯭ꯔꯦ꯫ ꯁ꯭ꯇꯦꯠꯀꯤ ꯂꯣ ꯑꯦꯟ ꯑꯣꯔꯗꯔꯒꯤ ꯐꯤꯕꯝ ꯔꯤꯚ꯭ꯌꯨ ꯇꯧꯈ꯭ꯔꯦ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅ, ꯍꯥꯟꯅ Ministry of Education Additional Secretary, Department of Higher Educationꯒꯤ ꯊꯧ ꯄꯨꯔꯝꯕ ꯂꯣꯏꯅꯅ Director General National Testing Agency ꯄꯥꯏꯔꯝꯕ doctor ꯕꯤꯅꯤꯠ ꯖꯣꯁꯤꯕꯨ ꯁꯦꯟꯇ꯭ꯔꯦꯜ ꯗꯤꯄꯨꯇꯦꯁꯟꯗꯒꯤ ꯃꯍꯥꯛꯀꯤ ꯄꯦꯔꯦꯟꯠꯁ ꯀꯦꯗꯔ ꯑꯣꯏꯔꯤꯕ ꯃꯅꯤꯄꯨꯔꯗ ꯍꯟꯈꯤꯕꯒꯤ ꯑꯌꯥꯕ ꯏꯟꯗꯤꯌꯥ ꯒꯣꯚꯔꯟꯃꯦꯟꯠꯀꯤ Ministry of Personnel, Public Grievances and Pensions, Department of Personnel and Trainingꯒꯤ Appointment Committee of Cabinetꯀꯤ secretary deputy Uma ꯁꯪꯀꯔꯅ ꯉꯔꯥꯡ ꯑꯣꯔꯗꯔ ꯊꯣꯛꯇꯨꯅ ꯑꯌꯥꯕ ꯄꯤꯔꯛꯈꯤꯕꯅꯤ꯫ ꯂꯣꯏꯅꯅ ꯕꯤꯅꯤꯠ ꯖꯣꯁꯤꯅ ꯃꯅꯤꯄꯨꯔꯗ ꯍꯜꯂꯛꯈꯤꯕ ꯑꯁꯤ ꯃꯅꯤꯄꯨꯔ ꯂꯩꯉꯥꯛꯅ ꯍꯥꯏꯖꯔꯛꯄꯒꯤ ꯃꯇꯨꯡ ꯏꯟꯅꯅꯤ ꯍꯥꯏꯅ ꯑꯣꯔꯗꯔ ꯑꯗꯨꯗ ꯄꯜꯂꯤ꯫ ꯑꯃꯔꯣꯝꯗ ꯗꯣꯛꯇꯔ ꯕꯤꯅꯤꯠ ꯖꯣꯁꯤ ꯉꯁꯤ ꯅ꯭ꯌꯨ ꯗꯤꯜꯂꯤꯗꯒꯤ ꯑꯈꯟꯅꯕ ꯐ꯭ꯂꯥꯏꯠ ꯑꯃꯗ ꯏꯝꯐꯥꯜꯗ ꯊꯨꯡꯂꯈ꯭ꯔꯦ꯫ ꯃꯍꯥꯛꯅ ꯏꯝꯐꯥꯜꯗ ꯍꯦꯛ ꯊꯨꯡꯂꯕꯒ ꯃꯅꯤꯄꯨꯔ ꯂꯩꯉꯥꯛꯀꯤ Department of Personnel and Administrative Reforms Personnel Divisionꯒꯤ special secretary DP Ningthoujam ꯖꯤꯑꯣꯐ꯭ꯔꯤꯅ ꯈꯨꯠꯌꯦꯛ ꯄꯤꯗꯨꯅ ꯊꯣꯛꯈꯤꯕ ꯑꯣꯔꯗꯔ ꯑꯃ ꯊꯣꯛꯇꯨꯅ ꯗꯣꯛꯇꯔ ꯕꯤꯅꯤꯠ ꯖꯣꯁꯤ IASꯄꯨ Chief Secretary Finance, ID, DP Cabinet, Planning ꯑꯃꯁꯨꯡ ꯆꯤꯐ ꯚꯤꯖꯤꯂꯦꯟꯁ ꯀꯃꯤꯁꯅꯔ ꯃꯅꯤꯄꯨꯔ ꯂꯣꯏꯅꯅ ꯄ꯭ꯔꯤꯟꯁꯤꯄꯜ ꯔꯦꯁꯤꯗꯦꯟꯁ ꯀꯃꯤꯁꯅꯔ ꯃꯅꯤꯄꯨꯔ ꯚꯋꯟ ꯅ꯭ꯌꯨ ꯗꯤꯜꯂꯤ ꯑꯣꯏꯅ ꯃꯈꯥ ꯇꯥꯕ ꯑꯣꯔꯗꯔ ꯑꯃ ꯊꯣꯛꯇ꯭ꯔꯤꯕ ꯐꯥꯎꯕ ꯈꯨꯗꯛꯇꯒꯤ ꯊꯕꯛ ꯄꯥꯏꯕ ꯍꯧꯅꯕ ꯈꯟꯈ꯭ꯔꯦ꯫ ꯗꯣꯛꯇꯔ ꯕꯤꯅꯤꯠ ꯖꯣꯁꯤꯅ ꯉꯁꯤ ꯑꯅꯧꯕ ꯆꯤꯐ ꯁꯦꯀ꯭ꯔꯦꯇꯔꯤ ꯑꯣꯏꯅ ꯊꯕꯛ ꯄꯥꯏꯕ ꯍꯦꯛ ꯍꯧꯈꯤꯕꯒ ꯅꯨꯃꯤꯗꯥꯡ ꯋꯥꯏꯔꯝꯗ Manipur Police, Army, Assam Rifles, CRPF ꯆꯤꯡꯕ ꯁꯦꯀ꯭ꯌꯨꯔꯤꯇꯤ ꯐꯣꯔꯁꯁꯤꯡꯒꯤ ꯃꯀꯣꯛ ꯊꯣꯡꯕ ꯑꯣꯐꯤꯁꯤꯌꯦꯜꯁꯤꯡꯒ ꯂꯣꯏꯅꯅ ꯑꯄꯨꯟꯕ ꯃꯤꯐꯝ ꯄꯥꯡꯊꯣꯛꯇꯨꯅ ꯁ꯭ꯇꯦꯠ ꯑꯁꯤꯒꯤ ꯍꯧꯖꯤꯛ ꯑꯣꯏꯔꯤꯕ ꯂꯣ ꯑꯦꯟ ꯑꯣꯔꯗꯔꯒꯤ ꯐꯤꯕꯝ ꯍꯛꯊꯦꯡꯅꯅ ꯔꯤꯚ꯭ꯌꯨ ꯇꯧꯈ꯭ꯔꯦ ꯍꯥꯏꯔꯤ꯫ ꯅꯧꯅ ꯆꯤꯐ ꯁꯦꯀ꯭ꯔꯦꯇꯔꯤ ꯑꯣꯏꯔꯕ ꯗꯣꯛꯇꯔ ꯕꯤꯅꯤꯠ ꯖꯣꯁꯤ ꯀꯨꯝꯖꯥ ꯏꯪ 1968ꯒꯤ ꯅꯕꯦꯝꯕꯔ 2ꯗ ꯎꯠꯇꯔ ꯄ꯭ꯔꯗꯦꯁꯇ ꯄꯣꯛꯈꯤ꯫ ꯃꯍꯥꯛ IIT ꯀꯥꯟꯄꯨꯔꯗꯒꯤ ꯕꯦꯆꯂꯔꯁ ꯑꯣꯐ ꯇꯦꯛꯅꯣꯂꯣꯖꯤ ꯄꯥꯁ ꯇꯧꯕꯒ ꯂꯣꯏꯅꯅ IIFTꯗ MBA ꯂꯣꯏꯁꯤꯟꯈꯤ꯫ ꯃꯍꯥꯛ ꯀꯨꯝꯖꯥ ꯏꯪ 1982ꯒꯤ ꯃꯅꯤꯄꯨꯔ ꯀꯦꯗꯔꯒꯤ IAS ꯑꯣꯐꯤꯁꯥꯔꯅꯤ꯫ ꯃꯍꯥꯛ ꯃꯅꯤꯄꯨꯔ ꯂꯩꯉꯥꯛꯀꯤ Youth Affairs and Sports Department ꯌꯦꯡꯁꯤꯟꯕꯒꯤ ꯊꯧꯗꯥꯡ ꯂꯧꯔꯝꯕꯒꯤ ꯃꯊꯛꯇ ꯀꯨꯝꯖꯥ ꯏꯪ 1999ꯗ Ministry of Youth Affairs and Sportꯇ, ꯂꯣꯏꯅꯅ ꯀꯨꯝꯖꯥ ꯏꯪ 2000ꯗꯒꯤ ꯏꯪ 2001 ꯐꯥꯎꯕ ꯃꯤꯅꯤꯁꯇ꯭ꯔꯤ ꯑꯣꯐ ꯐꯨꯗ ꯄ꯭ꯔꯣꯁꯦꯁꯤꯡ ꯏꯟꯗꯁꯇ꯭ꯔꯤꯗ ꯊꯕꯛ ꯄꯥꯏꯔꯛꯈꯤ꯫ ꯃꯇꯨꯡ ꯇꯥꯔꯛꯄꯗ ꯀꯨꯝꯖꯥ ꯏꯪ 2010 ꯑꯃꯁꯨꯡ ꯏꯪ 2022ꯗ Central Board of Secondary Educationꯒꯤ ꯆꯤꯌꯔꯃꯦꯟ ꯑꯣꯏꯅ ꯈꯟꯈꯤ꯫ ꯄꯟꯕ ꯌꯥꯕꯗꯤ, ꯍꯧꯖꯤꯛ ꯆꯤꯐ ꯁꯦꯀ꯭ꯔꯦꯇꯔꯤ ꯑꯣꯏꯔꯤꯕ ꯗꯣꯛꯇꯔ ꯔꯥꯖꯦꯁ ꯀꯨꯃꯥꯔ ꯀꯨꯝꯖꯥ ꯏꯪ 2022ꯒꯤ ꯗꯤꯁꯦꯝꯕꯔꯗ ꯃꯍꯥꯛꯀꯤ ꯆꯤꯐ ꯁꯦꯀ꯭ꯔꯦꯇꯔꯤ ꯑꯣꯏꯕꯒꯤ ꯃꯇꯝ ꯂꯣꯏꯈ꯭ꯔꯕꯅꯤ꯫ ꯑꯗꯨꯝ ꯑꯣꯏꯅꯃꯛ, ꯃꯅꯤꯄꯨꯔ ꯂꯩꯉꯥꯛꯅ ꯃꯍꯥꯛꯀꯤ ꯃꯇꯝ ꯑꯁꯤ ꯊꯥ 6 ꯁꯥꯡꯗꯣꯛꯈꯤꯕꯒ ꯂꯣꯏꯅꯅ ꯆꯠꯂꯤꯕ ꯆꯍꯤ ꯑꯁꯤꯒꯤ ꯖꯨꯟ ꯊꯥꯗ ꯃꯍꯥꯛꯀꯤ ꯊꯕꯛ ꯄꯨꯕꯒꯤ ꯃꯇꯝ ꯂꯣꯏꯒꯗꯧꯔꯤꯕꯅꯤ꯫ ꯑꯗꯨꯝ ꯑꯣꯏꯅꯃꯛ, ꯃꯍꯥꯛꯀꯤ ꯃꯇꯝ ꯂꯣꯏꯗ꯭ꯔꯤꯉꯩꯗ ꯉꯁꯤ ꯑꯅꯧꯕ ꯆꯤꯐ ꯁꯦꯀ꯭ꯔꯦꯇꯔꯤ ꯑꯃ ꯍꯥꯞꯂꯤꯕ ꯑꯁꯤ ꯍꯧꯖꯤꯛ ꯃꯅꯤꯄꯨꯔꯗ ꯊꯣꯛꯂꯤꯕ ꯇꯪꯗꯨ ꯂꯩꯇꯥꯗꯕ ꯐꯤꯕꯝ ꯑꯁꯤꯒ ꯃꯔꯤ ꯂꯩꯅꯔꯝꯕ ꯌꯥꯏ ꯍꯥꯏꯅ ꯊꯥꯖꯅꯔꯤ ꯍꯥꯏꯔꯤ꯫ ꯅꯤꯡꯁꯤꯡꯕ ꯌꯥꯕꯗꯤ, ꯑꯁꯨꯝꯅ ꯁꯤꯟꯗꯨꯅ ꯃꯦ 3ꯗ ꯄꯥꯡꯊꯣꯛꯈꯤꯕ ꯇ꯭ꯔꯥꯏꯕꯦꯜ ꯁꯣꯂꯤꯗꯔꯤꯇꯤ ꯃꯥꯔꯆ 2023ꯒꯤ ꯃꯇꯨꯡꯗꯒꯤ ꯃꯅꯤꯄꯨꯔꯗ ꯄꯥꯝꯗꯕ ꯊꯧꯗꯣꯛꯁꯤꯡ ꯊꯣꯛꯇꯨꯅ ꯍꯧꯖꯤꯛ ꯑꯣꯏꯔꯤꯕ ꯂꯣ ꯑꯃꯁꯨꯡ ꯑꯣꯔꯗꯔꯒꯤ ꯐꯤꯕꯝ ꯑꯁꯤ ꯌꯦꯡꯂꯒ ꯍꯧꯈꯤꯕ ꯃꯦ 4ꯗ ꯑꯦꯗꯤꯁꯅꯦꯜ DGP intelligence ꯑꯁꯨꯇꯣꯁ ꯁꯤꯟꯍꯥꯕꯨ ꯑꯣꯚꯔꯑꯣꯜ ꯑꯣꯄꯔꯦꯁꯅꯦꯜ ꯀꯃꯥꯟꯗꯔ ꯑꯣꯏꯅ ꯏꯔꯥꯡ ꯑꯁꯤ ꯂꯥꯛꯁꯤꯟꯅꯕꯒꯤꯗꯃꯛ ꯃꯅꯤꯄꯨꯔꯒꯤ ꯒꯣꯚꯔꯅꯔꯅ ꯍꯥꯞꯈꯤꯕꯒ ꯂꯣꯏꯅꯅ ꯊꯕꯛꯇꯒꯤ ꯄꯣꯊꯥꯔꯕ ꯋꯦꯁ ꯕꯦꯡꯒꯜ ꯀꯦꯗꯔꯒꯤ IPS officer Kuldeep ꯁꯤꯡꯍꯥꯕꯨꯅ ꯃꯅꯤꯄꯨꯔ ꯂꯩꯉꯥꯛꯀꯤ ꯁꯦꯀ꯭ꯌꯨꯔꯤꯇꯤ ꯑꯦꯗꯚꯥꯏꯖꯔ ꯑꯣꯏꯅ ꯍꯥꯞꯇꯨꯅ ꯃꯍꯥꯛꯀꯤ ꯄꯥꯎꯇꯥꯛ ꯑꯃꯁꯨꯡ ꯃꯤꯠꯌꯦꯡꯒꯤ ꯃꯈꯥꯗ ꯑꯁꯨꯇꯣꯁ ꯁꯤꯟꯍꯥꯅ ꯁ꯭ꯇꯦꯠ ꯑꯁꯤꯒꯤ ꯁꯦꯀ꯭ꯌꯨꯔꯤꯇꯤꯒꯤ ꯐꯤꯕꯝꯁꯤꯡ ꯌꯦꯡꯁꯤꯟꯗꯨꯅ ꯏꯪꯊ ꯇꯞꯊꯕ ꯄꯨꯔꯛꯅꯕ ꯂꯣꯏꯅꯅ ꯍꯧꯖꯤꯛ ꯊꯣꯛꯂꯤꯕ ꯏꯔꯥꯡ ꯑꯁꯤ ꯂꯥꯛꯁꯤꯟꯅꯕꯒꯤ ꯊꯕꯛ ꯁꯤꯟꯅꯈꯤꯕ ꯂꯩꯈ꯭ꯔꯕꯅꯤ꯫ ꯂꯣꯏꯅꯅ ꯊꯕꯛꯁꯤꯡ ꯑꯁꯤꯗ ꯃꯇꯦꯡ ꯄꯥꯡꯅꯕꯒꯤꯗꯃꯛ ꯃꯔꯤ ꯂꯩꯅꯕ ꯗꯤꯁꯇ꯭ꯔꯤꯛꯁꯤꯡꯒꯤ ꯗꯤꯄꯨꯇꯤ ꯀꯃꯤꯁꯅꯔꯁꯤꯡꯅ ꯃꯊꯧ ꯇꯥꯕ ꯑꯦꯛꯖꯤꯀ꯭ꯌꯨꯇꯤꯚ ꯃꯦꯖꯤꯁꯇ꯭ꯔꯦꯠ, ꯁ꯭ꯄꯦꯁꯤꯑꯦꯜ ꯑꯦꯛꯖꯤꯀ꯭ꯌꯨꯇꯤꯚ ꯃꯦꯖꯤꯁꯇ꯭ꯔꯦꯠꯅꯆꯤꯡꯕ ꯍꯥꯞꯅꯅꯕꯁꯨ ꯈꯪꯍꯜꯂꯛꯄꯒꯤ ꯃꯇꯨꯡ ꯏꯟꯅ ꯊꯕꯛꯇ ꯑꯣꯟꯊꯣꯛꯈꯤꯕ ꯂꯩꯈ꯭ꯔꯕꯅꯤ ꯍꯥꯏꯅꯁꯨ ꯄꯥꯎ ꯑꯁꯤꯗ ꯄꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯀꯨꯀꯤ ꯂꯥꯜꯍꯧꯕꯁꯤꯡ ꯃꯦ 9 ꯐꯥꯎꯕꯒꯤ ꯃꯅꯨꯡꯗ ꯗꯦꯖꯤꯒꯅꯦꯇꯦꯗ ꯀꯦꯝꯞꯁꯤꯡꯗ ꯄꯨꯁꯤꯟꯒꯗꯕꯅꯤ, ꯀꯣꯀꯣꯃꯤ꯫ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯗ ꯁꯁꯄꯦꯟꯁꯟ ꯑꯣꯐ ꯑꯣꯄꯔꯦꯁꯟ ꯁꯨꯗ ꯂꯩꯕ ꯀꯨꯀꯤ ꯂꯥꯜꯍꯧꯕꯁꯤꯡ ꯌꯥꯎꯁꯤꯜꯂꯛꯂꯤꯕ ꯑꯁꯤ ꯃꯅꯤꯄꯨꯔ ꯂꯩꯉꯥꯛ ꯑꯃꯗꯤ ꯏꯟꯗꯤꯌꯥ ꯂꯩꯉꯥꯛꯅ ꯂꯥꯛꯂꯤꯕ ꯃꯦ 9ꯒꯤ ꯅꯨꯃꯤꯗꯥꯡ ꯋꯥꯏꯔꯝ ꯄꯨꯡ 6 ꯐꯥꯎꯕꯒꯤ ꯃꯅꯨꯡꯗ ꯃꯥꯒꯤ ꯃꯥꯒꯤ ꯗꯦꯖꯤꯒꯅꯦꯇꯦꯗ ꯀꯦꯝꯞꯁꯤꯡꯗ ꯄꯨꯁꯤꯟꯒꯗꯕꯅꯤ ꯍꯥꯏꯅ Coordinating Committee on Manipur Integrity, ꯀꯣꯀꯣꯃꯤꯅ ꯐꯣꯡꯗꯣꯔꯛꯂꯤ꯫ ꯀꯣꯀꯣꯃꯤꯒꯤ ꯃꯤꯗꯤꯌꯥ ꯀꯣꯑꯣꯔꯗꯤꯅꯦꯇꯔ ꯁꯣꯃꯦꯟꯗ꯭ꯔꯣ ꯊꯣꯛꯆꯣꯝꯅ ꯊꯥꯗꯣꯔꯛꯄ ꯆꯦꯔꯣꯜ ꯑꯃꯅ ꯍꯥꯏ, ꯃꯅꯤꯄꯨꯔꯗ ꯍꯧꯈꯤꯕ ꯃꯦ 3ꯗꯒꯤ ꯉꯁꯤ ꯐꯥꯎꯕꯗ ꯊꯣꯛꯂꯤꯕ ꯊꯧꯗꯣꯛꯁꯤꯡ ꯑꯁꯤꯅ ꯃꯔꯝ ꯑꯣꯏꯔꯒ ꯃꯌꯨꯝ ꯃꯀꯩ ꯃꯩ ꯊꯥꯗꯣꯛꯄꯤꯈ꯭ꯔꯕ ꯃꯤꯑꯣꯏꯁꯤꯡꯅ ꯁꯥꯐꯒꯗꯕ ꯃꯐꯝꯁꯤꯡꯗ ꯆꯠꯅꯕ ꯍꯣꯠꯅꯕꯗ ꯄꯟꯊꯨꯡꯐꯝ ꯌꯧꯕ ꯉꯝꯗꯅ ꯔꯤꯂꯤꯐ ꯀꯦꯝꯞꯁꯤꯡꯗ ꯂꯩꯔꯤ꯫ ꯀꯦꯝꯞꯁꯤꯡ ꯑꯁꯤꯗ ꯂꯩꯔꯤꯕ ꯃꯤꯑꯣꯏꯁꯤꯡ ꯑꯁꯤ ꯃꯅꯤꯄꯨꯔ ꯂꯩꯉꯥꯛꯅ ꯂꯥꯛꯂꯤꯕ ꯃꯦ 9ꯒꯤ ꯅꯨꯃꯤꯗꯥꯡꯋꯥꯏꯔꯝ ꯄꯨꯡ 6 ꯐꯥꯎꯕꯒꯤ ꯃꯅꯨꯡꯗ ꯃꯥꯒꯤ ꯃꯥꯒꯤ ꯄꯟꯊꯨꯡꯐꯝ ꯑꯃꯗꯤ ꯃꯌꯨꯝ ꯃꯌꯨꯝꯗ ꯑꯔꯩꯕ ꯄꯥꯝꯕꯩ ꯁꯤꯖꯤꯟꯅꯗꯨꯅ ꯌꯧꯍꯟꯒꯗꯕꯅꯤ꯫ ꯃꯅꯤꯄꯨꯔꯗ ꯍꯟꯗꯛ ꯊꯣꯛꯂꯤꯕ ꯊꯧꯗꯣꯛꯁꯤꯡ ꯑꯁꯤꯅ ꯏꯟꯗꯤꯌꯥ ꯂꯩꯉꯥꯛ ꯑꯃꯗꯤ ꯃꯅꯤꯄꯨꯔ ꯂꯩꯉꯥꯛꯀ ꯅꯥꯀꯜ ꯑꯍꯨꯝꯒꯤ ꯋꯥꯔꯤ ꯁꯥꯟꯅꯔꯤꯕ ꯁꯨꯒꯤ ꯃꯈꯥꯗ ꯂꯩꯕ ꯈꯨꯠꯂꯥꯏ ꯄꯥꯏꯕ ꯀꯨꯀꯤ ꯂꯥꯜꯍꯧꯕꯁꯤꯡ ꯌꯥꯎꯁꯤꯜꯂꯛꯄꯅ ꯃꯔꯝ ꯑꯣꯏꯔꯒ ꯃꯅꯤꯄꯨꯔ ꯃꯤꯌꯥꯝꯗ ꯑꯃꯗꯤ ꯑꯄꯨꯟꯕꯒꯤ ꯁꯛꯇꯝꯗ ꯆꯥꯎꯅ ꯑꯀꯥꯏꯕ ꯄꯤꯔꯦ꯫ ꯃꯔꯝ ꯑꯁꯤꯅ ꯃꯈꯣꯏꯁꯤꯡ ꯑꯁꯤꯕꯨꯁꯨ ꯍꯥꯏꯔꯤꯕ ꯃꯇꯝ ꯑꯁꯤ ꯐꯥꯎꯕꯒꯤ ꯃꯅꯨꯡꯗ ꯃꯥꯒꯤ ꯃꯥꯒꯤ ꯗꯤꯖꯤꯒꯅꯦꯇꯦꯗ ꯀꯦꯝꯞꯁꯤꯡꯗ ꯄꯨꯁꯤꯟꯕꯒ ꯂꯣꯏꯅꯅ ꯃꯈꯥ ꯇꯥꯅ ꯈꯨꯠꯂꯥꯏ ꯄꯥꯏꯗꯅ ꯃꯤꯌꯥꯝ ꯃꯔꯛꯇ ꯃꯈꯜ ꯑꯃꯠꯇꯒꯤ ꯊꯕꯛ ꯊꯧꯔꯝ ꯄꯥꯡꯊꯣꯛꯄ ꯌꯥꯍꯜꯂꯣꯏꯗꯕꯅꯤ꯫ ꯋꯥꯐꯝꯁꯤꯡ ꯑꯁꯤ ꯏꯟꯗꯤꯌꯥ ꯂꯩꯉꯥꯛ ꯑꯃꯗꯤ ꯃꯅꯤꯄꯨꯔ ꯂꯩꯉꯥꯛꯅ ꯊꯕꯛꯇ ꯑꯣꯟꯊꯣꯛꯄ ꯉꯝꯗ꯭ꯔꯕꯗꯤ ꯀꯣꯀꯣꯃꯤꯅ ꯃꯅꯤꯄꯨꯔꯒꯤ ꯇꯣꯉꯥꯟ ꯇꯣꯉꯥꯟ ꯃꯐꯝꯗ ꯂꯩꯔꯤꯕ ꯃꯤꯌꯥꯝꯒ ꯂꯣꯏꯅꯅ ꯃꯈꯥ ꯇꯥꯕ ꯊꯕꯛꯁꯤꯡ ꯄꯥꯏꯈꯠꯂꯒꯅꯤ ꯍꯥꯏꯔꯤ꯫ ꯅꯥꯀꯜ ꯑꯃꯔꯣꯝꯗ ꯏꯔꯥꯡ ꯑꯁꯤꯅ ꯃꯔꯝ ꯑꯣꯏꯔꯒ ꯑꯋꯥꯕ ꯇꯥꯔꯕ ꯃꯤꯑꯣꯏꯁꯤꯡꯅ ꯃꯇꯦꯡ ꯄꯥꯡꯅꯤꯡꯕ ꯃꯤꯑꯣꯏꯁꯤꯡꯅ ꯋꯥꯡꯈꯩ ꯕꯣꯏꯁ ꯖꯨꯅꯤꯌꯔ ꯍꯥꯏ ꯁ꯭ꯀꯨꯜꯗ ꯂꯥꯛꯇꯨꯅ ꯀꯣꯀꯣꯃꯤꯒꯤ ꯈꯨꯠꯊꯥꯡꯗ ꯃꯇꯦꯡ ꯄꯥꯡꯕꯤꯕ ꯌꯥꯒꯅꯤ꯫ ꯍꯧꯖꯤꯛ ꯑꯣꯏꯔꯤꯕ ꯃꯅꯤꯄꯨꯔꯒꯤ ꯂꯣ ꯑꯦꯟ ꯑꯣꯔꯗꯔꯒꯤ ꯐꯤꯕꯝ ꯑꯁꯤꯗ ꯃꯤꯌꯥꯝꯅ ꯑꯉꯛꯄ ꯐꯪꯅ ꯑꯋꯥ ꯆꯩꯊꯦꯡ, ꯑꯁꯣꯛ ꯑꯄꯟ, ꯃꯤ ꯁꯤꯃꯤꯅ ꯌꯥꯎꯔꯤꯉꯩ ꯆꯩꯔꯥ ꯑꯁꯤꯗ ꯂꯂꯣꯟ ꯏꯇꯤꯛ ꯇꯧꯔꯤꯕꯁꯤꯡꯅ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡꯒꯤ ꯃꯃꯜ ꯀꯥ ꯍꯦꯟꯅ ꯋꯥꯡꯅ ꯌꯣꯜꯂꯤꯕꯁꯤ ꯂꯦꯞꯀꯗꯕꯅꯤ꯫ ꯑꯁꯤꯒꯨꯝꯕ ꯂꯩꯕꯥꯛꯀꯤ ꯆꯤꯔꯕ ꯇꯥꯟꯖꯥ ꯑꯁꯤꯗ ꯂꯂꯣꯟ ꯏꯇꯤꯛ ꯇꯧꯔꯤꯕꯁꯤꯡꯅ ꯋꯥꯈꯜ ꯈꯟꯊꯕꯤꯗꯨꯅ ꯃꯤꯌꯥꯝꯒꯤ ꯋꯥꯔꯤꯉꯩ ꯃꯤꯌꯥꯝꯗꯒꯤ ꯏ ꯆꯨꯞꯄ ꯌꯥꯕ ꯊꯕꯛ ꯑꯃꯠꯇ ꯇꯧꯕꯤꯒꯅꯨ꯫ ꯀꯔꯤꯒꯨꯝꯕ ꯃꯈꯥ ꯇꯥꯅ ꯆꯠꯊꯔꯝꯂꯕꯗꯤ ꯃꯤꯌꯥꯝꯒꯤ ꯑꯁꯥꯎꯕꯅ ꯃꯔꯝ ꯑꯣꯏꯔꯒ ꯂꯂꯣꯟ ꯏꯇꯤꯛ ꯇꯧꯔꯤꯕꯁꯤꯡꯗ ꯇꯥꯏꯅꯔꯛꯄ ꯌꯥꯏ ꯍꯥꯏꯅꯁꯨ ꯆꯦꯔꯣꯜꯁꯤꯅꯁꯨ ꯃꯈꯥ ꯇꯥꯔꯤ꯫ ꯑꯃꯔꯣꯝꯗꯅ, ꯆꯤꯡꯗ ꯃꯤꯑꯣꯏ 7,472, ꯏꯝꯐꯥꯜꯗ ꯃꯤꯑꯣꯏ 5,275 ꯆꯪꯖꯐꯝ ꯂꯧꯔꯤ꯫ ꯀꯥꯡꯂꯨꯞꯀꯤ ꯏꯔꯥꯡꯅ ꯃꯔꯝ ꯑꯣꯏꯔꯗꯨꯅ ꯃꯥꯒꯤ ꯃꯥꯒꯤ ꯃꯐꯝꯁꯤꯡꯗ ꯂꯩꯕ ꯀꯤꯅꯕꯗꯒꯤ ꯂꯥꯟꯖꯦꯜꯂꯛꯄꯁꯤꯡꯒꯤ ꯃꯅꯨꯡꯗ ꯆꯤꯡꯒꯤ ꯗꯤꯁꯇ꯭ꯔꯤꯛꯁꯤꯡꯒꯤ ꯇꯣꯉꯥꯟ ꯇꯣꯉꯥꯟꯕ ꯔꯤꯂꯤꯐ ꯀꯦꯝꯞꯁꯤꯡꯗ ꯃꯩꯇꯩꯅ ꯌꯥꯝꯕ ꯃꯤꯑꯣꯏ 7,472 ꯆꯪꯖꯐꯝ ꯂꯧꯔꯤ, ꯑꯗꯨꯒ ꯇꯝꯄꯥꯛꯀꯤ ꯂꯝꯗꯅ ꯀꯨꯀꯤꯁꯤꯡꯅ ꯃꯁꯤꯡ ꯌꯥꯝꯕ ꯃꯤꯑꯣꯏ 5,275 ꯆꯪꯖꯐꯝ ꯄꯤꯔꯤ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯍꯧꯖꯤꯛꯃꯛꯀꯤ ꯑꯣꯏꯅ ꯆꯤꯡ ꯑꯃꯁꯨꯡ ꯇꯝꯗ ꯂꯩꯕ ꯇꯣꯉꯥꯟ ꯇꯣꯉꯥꯟꯕ ꯁꯦꯀ꯭ꯌꯨꯔꯤꯇꯤ ꯐꯣꯔꯁꯁꯤꯡꯒꯤ ꯀꯦꯝꯞꯁꯤꯡꯗ ꯍꯥꯡꯕ ꯔꯤꯂꯤꯐ ꯀꯦꯝꯞꯁꯤꯡꯗ ꯃꯤꯑꯣꯏ ꯃꯌꯥꯝ ꯑꯁꯤ ꯆꯪꯖꯐꯝ ꯂꯧꯔꯤꯕꯅꯤ꯫ ꯆꯨꯔꯆꯥꯟꯄꯨꯔ ꯗꯤꯁꯇ꯭ꯔꯤꯛꯀꯤ ꯑꯣꯏꯅ DC ꯀꯝꯄ꯭ꯂꯦꯛꯁꯇ ꯃꯤꯑꯣꯏ 1,000, ꯇꯨꯏꯕꯣꯡ AR ꯀꯦꯝꯞꯇ ꯃꯤꯑꯣꯏ 1,000, 36ꯁꯨꯕ ꯑꯁꯥꯝ ꯔꯥꯏꯐꯜꯁ ꯀꯦꯝꯞꯇ ꯃꯤꯑꯣꯏ 1,000, S ꯈꯨꯂꯦꯟ 36 ARꯒꯤ ꯀꯦꯝꯞꯇ ꯃꯤꯑꯣꯏ 120, ꯁꯤꯡꯉꯥꯠꯇ ꯃꯤꯑꯣꯏ 400, ꯁꯤꯡꯉꯥꯠꯇ ꯂꯩꯕ 24 ARꯗ 70 ꯅꯤꯡꯊꯤꯅ ꯉꯥꯛ ꯁꯦꯜꯂꯒ ꯆꯪꯖꯐꯝ ꯄꯤꯔꯤ꯫ ꯇꯦꯡꯅꯧꯄꯜ ꯗꯤꯁꯇ꯭ꯔꯤꯛꯀꯤ ꯑꯣꯏꯅ ꯃꯣꯔꯦ ꯆꯥꯎꯔꯥꯛꯅ ꯃꯤꯑꯣꯏ 3000 ꯂꯣꯝ ꯁꯦꯀ꯭ꯌꯨꯔꯤꯇꯤ ꯐꯣꯔꯁꯁꯤꯡꯒꯤ ꯀꯦꯝꯞꯇ ꯆꯪꯁꯤꯜꯂꯒ ꯂꯩꯔꯤ꯫ ꯈꯧꯄꯨꯝ ꯑꯦꯔꯤꯌꯥꯗ ꯃꯤꯑꯣꯏ 104, ꯐꯦꯔꯖꯣꯜꯗ ꯃꯤꯑꯣꯏ 40, ꯅꯣꯅꯦ ꯃꯜꯇꯤꯄꯔꯄꯁ ꯍꯣꯜꯗ ꯃꯤꯑꯣꯏ 300, ꯀꯥꯡꯄꯣꯛꯄꯤꯗ ꯃꯤꯑꯣꯏ 295, ꯗꯥꯏꯔꯤ ꯚꯤꯂꯦꯖꯇ 65, ꯂꯥꯏꯔꯧ ARꯗ ꯃꯤꯑꯣꯏ 230, ꯂꯦꯝꯍꯧꯔꯤꯕꯁꯤꯡ ꯑꯗꯨꯅ ꯁꯄꯔꯃꯦꯅꯥꯗ ꯆꯪꯖꯐꯝ ꯄꯤꯔꯤ꯫ ꯀꯥꯝꯖꯣꯡ ꯄꯨꯂꯤꯁ ꯁ꯭ꯇꯦꯁꯟꯗ ꯃꯤꯑꯣꯏ 100 ꯑꯃꯁꯨꯡ ꯆꯥꯟꯗꯦꯜ ꯀꯩꯁꯤꯡꯖꯥꯒꯤ 17 ARꯒꯤ ꯄꯣꯁꯇ ꯃꯤꯑꯣꯏ 43 ꯂꯩꯔꯤ꯫ ꯊꯥꯖꯕ ꯌꯥꯕ ꯄꯥꯎꯁꯤꯅ ꯃꯈꯥ ꯇꯥꯅ ꯍꯥꯏ, ꯏꯝꯐꯥꯜ ꯑꯦꯔꯤꯌꯥꯗ ꯍꯥꯡꯗꯨꯅ ꯂꯩꯔꯤꯕ ꯔꯤꯂꯤꯐ ꯀꯦꯝꯞꯁꯤꯡꯒꯤ ꯃꯅꯨꯡꯗ ꯑꯅꯤꯁꯨꯕ MRꯗ ꯍꯧꯖꯤꯛ ꯍꯧꯖꯤꯛ ꯃꯤꯑꯣꯏ 600 ꯂꯩꯔꯤ꯫ ꯑꯍꯥꯟꯕ ꯃꯅꯤꯄꯨꯔ ꯔꯥꯏꯐꯜꯁꯇ ꯃꯤꯑꯣꯏ 1000, ꯂꯝꯐꯦꯜꯗ ꯂꯩꯕ 86 ꯕꯇꯥꯂꯤꯌꯟ CRPFꯀꯤꯗ ꯃꯤꯑꯣꯏ 1000, ꯂꯝꯂꯥꯏꯗ ꯂꯩꯕ 143 CRPFꯀꯤꯗ ꯃꯤꯑꯣꯏ 1500, ꯃꯟꯇ꯭ꯔꯤꯄꯨꯈ꯭ꯔꯤꯗ ꯂꯩꯕ 69 CRPFꯀꯤꯗ ꯃꯤꯑꯣꯏ 500, ꯄ꯭ꯔꯦꯁ ꯑꯦꯀꯥꯗꯃꯤꯗ ꯃꯤꯑꯣꯏ 175, ꯂꯥꯡꯖꯤꯡ CRPF ꯀꯦꯝꯞꯇ ꯃꯤꯑꯣꯏ 1000 ꯆꯪꯖꯐꯝ ꯄꯤꯔꯤ꯫ ꯇꯣꯉꯥꯟ ꯇꯣꯉꯥꯟꯕ ꯔꯤꯂꯤꯐ ꯀꯦꯝꯞꯁꯤꯡꯗ ꯂꯩꯔꯤꯕ ꯃꯤꯌꯥꯝ ꯑꯁꯤꯒꯤ ꯆꯥꯅ ꯊꯛꯅꯕ ꯑꯃꯁꯨꯡ ꯂꯩꯐꯝ ꯆꯥꯐꯝ ꯁꯤꯟꯕꯒꯤ ꯊꯧꯗꯥꯡ ꯃꯔꯤ ꯂꯩꯅꯕ ꯗꯤꯁꯇ꯭ꯔꯤꯛ ꯑꯣꯊꯣꯔꯤꯇꯤꯒꯤ ꯃꯤꯠꯌꯦꯡ ꯃꯈꯥꯗ ꯗꯤꯁꯇ꯭ꯔꯤꯛ ꯄꯨꯂꯤꯁꯁꯤꯡꯅ ꯂꯧꯔꯤ꯫ ꯉꯔꯥꯡ ꯐꯥꯎꯕꯗ ꯏꯝꯐꯥꯜ ꯏꯁ ꯑꯃꯁꯨꯡ ꯋꯦꯁꯀꯤ ꯑꯣꯏꯅ ꯑꯣꯄꯟ ꯃꯥꯔꯀꯦꯠꯇꯒꯤ ꯆꯦꯡ ꯕꯦꯒ ꯀꯦꯖꯤ 50 500 ꯄꯤꯈ꯭ꯔꯦ꯫ ꯃꯁꯤ ꯈꯛꯇ ꯅꯠꯇꯅ ꯍꯋꯥꯏ ꯊꯥꯎ, ꯊꯨꯝ, ꯆꯥꯛ ꯊꯣꯡꯅꯅꯕꯁꯤꯡ ꯑꯃꯁꯨꯡ ꯃꯤꯌꯥꯝꯒꯤ ꯇꯉꯥꯏꯐꯗꯅ ꯆꯪꯕ ꯄꯣꯠꯂꯝ ꯈꯨꯗꯤꯡꯃꯛꯁꯨ ꯔꯤꯂꯤꯐ ꯗꯤꯄꯥꯔꯠꯃꯦꯟꯠꯀꯤ ꯈꯨꯠꯊꯥꯡꯗꯒꯤ ꯃꯔꯤ ꯂꯩꯅꯕ DCꯁꯤꯡꯗ ꯄꯤꯈ꯭ꯔꯦ ꯍꯥꯏꯔꯤ ꯍꯥꯏꯅꯁꯨ ꯄꯥꯎꯁꯤꯗꯁꯨ ꯄꯜꯂꯛꯂꯤ꯫ ꯑꯃꯔꯣꯝꯗꯅ, ꯃꯅꯤꯄꯨꯔꯒꯤ ꯃꯔꯝꯗ ꯅꯤꯡꯊꯤꯅ ꯈꯪꯗꯅ ꯃꯤꯗꯤꯌꯥꯅ ꯂꯥꯟꯅ ꯄꯥꯎꯊꯣꯛꯀꯅꯨ, MAC꯫ ꯃꯅꯤꯄꯨꯔꯗ ꯍꯧꯖꯤꯛ ꯑꯣꯏꯔꯤꯕ ꯇꯪꯗꯨ ꯂꯩꯇꯥꯗꯕ ꯐꯤꯕꯝ ꯑꯁꯤꯒꯤ ꯃꯇꯥꯡꯗ ꯃꯅꯤꯄꯨꯔꯒꯤ ꯃꯔꯝꯗ ꯃꯃꯨ ꯇꯥꯅ ꯑꯃꯗꯤ ꯅꯤꯡꯊꯤꯅ ꯈꯪꯗꯕ ꯏꯟꯗꯤꯌꯥꯒꯤ ꯑꯆꯧꯕ ꯃꯤꯗꯤꯌꯥ ꯍꯥꯎꯁꯁꯤꯡꯅ ꯋꯥꯊꯣꯛ ꯑꯁꯤꯕꯨ ꯂꯥꯟꯅ ꯄꯥꯎꯊꯣꯛꯅꯕ ꯍꯣꯠꯅꯒꯅꯨ ꯍꯥꯏꯅ ꯀꯅꯥꯗꯥꯗ ꯂꯩꯕ ꯃꯅꯤꯄꯨꯔꯤꯁꯤꯡꯒꯤ ꯑꯄꯨꯟꯕ ꯂꯨꯞ ꯃꯅꯤꯄꯨꯔꯤ ꯑꯦꯁꯣꯁꯤꯌꯦꯁꯟ ꯑꯣꯐ ꯀꯅꯥꯗꯥ, MACꯅ ꯐꯣꯡꯗꯣꯔꯛꯂꯤ꯫ MACꯒꯤ ꯚꯥꯏꯁ ꯄ꯭ꯔꯁꯤꯗꯦꯟꯠ ꯗꯣꯛꯇꯔ ꯔꯣꯁꯤꯌꯥꯁꯥꯟ ꯍꯩꯈꯥꯝꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯃꯅꯤꯄꯨꯔꯗ ꯊꯣꯛꯂꯤꯕ ꯍꯥꯠꯅ ꯁꯨꯅꯕ ꯑꯃꯗꯤ ꯇꯪꯗꯨ ꯂꯩꯇꯥꯗꯕꯒꯤ ꯐꯤꯕꯝꯁꯤꯡ ꯑꯁꯤ ꯀꯅꯥꯗꯥꯗ ꯂꯩꯔꯤꯕ ꯃꯅꯤꯄꯨꯔꯤꯁꯤꯡꯅ ꯀꯟꯗꯦꯝ ꯇꯧꯏ꯫ ꯑꯁꯤꯒꯨꯝꯕ ꯊꯧꯗꯣꯛꯁꯤꯡ ꯑꯁꯤꯕꯨ ꯁꯣꯁꯤꯌꯦꯜ ꯃꯤꯗꯤꯌꯥꯗ ꯑꯃꯗꯤ ꯏꯟꯗꯤꯌꯥꯒꯤ ꯑꯆꯧꯕ ꯃꯤꯗꯤꯌꯥ ꯍꯥꯎꯁꯁꯤꯡꯗ ꯂꯥꯟꯅ ꯎꯍꯟꯅꯕꯒꯤ ꯊꯧꯑꯣꯡ ꯀꯌꯥ ꯑꯃ ꯆꯠꯊꯔꯛꯂꯤꯕꯁꯤꯡ ꯑꯁꯤꯕꯨꯁꯨ ꯑꯋꯥꯡꯕ ꯊꯥꯛꯇ ꯀꯟꯗꯦꯝ ꯇꯧꯏ꯫ ꯃꯩꯇꯩꯁꯤꯡ ꯑꯁꯤ ꯌꯦꯜꯍꯧꯉꯩꯗꯒꯤ ꯍꯧꯅ ꯇꯝꯄꯥꯛꯀꯤ ꯂꯝꯁꯤꯡ ꯑꯁꯤꯗ ꯃꯤꯑꯣꯠ ꯃꯤꯆꯥꯟ ꯐꯕ ꯐꯨꯔꯨꯞ ꯑꯃ ꯑꯣꯏꯅ ꯂꯩꯔꯛꯇꯨꯅ ꯑꯇꯩ ꯑꯇꯣꯞꯄ ꯐꯨꯔꯨꯞꯁꯤꯡ ꯑꯁꯤꯒ ꯅꯨꯡꯁꯤ ꯆꯥꯟꯅꯅ ꯂꯩꯃꯤꯟꯅꯔꯛꯈꯤꯕꯅꯤ꯫ ꯑꯁꯤꯒꯨꯝꯕ ꯐꯤꯕꯝ ꯑꯁꯤꯗ ꯁꯦꯟꯇꯔ ꯑꯃꯗꯤ ꯁ꯭ꯇꯦꯠ ꯒꯣꯚꯔꯟꯃꯦꯟꯠ ꯑꯀꯟꯕ ꯃꯤꯠꯌꯦꯡ ꯆꯪꯗꯨꯅ ꯋꯥꯊꯣꯛ ꯑꯁꯤꯒꯤ ꯆꯞ ꯆꯥꯕ ꯋꯥꯔꯣꯏꯁꯤꯟ ꯑꯃ ꯄꯨꯔꯛꯅꯕ ꯍꯣꯠꯅꯒꯗꯕꯅꯤ꯫ ꯂꯣꯏꯅꯅ ꯑꯁꯤꯒꯨꯝꯕ ꯋꯥꯊꯣꯛ ꯑꯁꯤ ꯃꯇꯨꯡꯗ ꯑꯃꯨꯛ ꯍꯟꯅ ꯊꯣꯛꯇꯅꯕ ꯑꯃꯗꯤ ꯇꯨꯡ ꯀꯣꯏꯕ ꯁꯣꯂꯨꯁꯟ ꯑꯃ ꯄꯨꯔꯛꯄ ꯉꯝꯅꯕ ꯃꯩꯇꯩꯁꯤꯡꯒꯤ ST demand ꯑꯊꯨꯕꯗ ꯐꯪꯍꯜꯂꯨ꯫ ꯁ꯭ꯇꯦꯠ ꯑꯁꯤꯗ ꯌꯨꯝꯂꯣꯟꯅꯕ ꯂꯩꯕꯥꯛꯇꯒꯤ ꯂꯣꯅ ꯌꯥꯗꯕ ꯃꯑꯣꯡꯗ ꯃꯤꯇꯣꯞꯁꯤꯡ ꯆꯪꯁꯤꯜꯂꯛꯄ ꯈꯨꯗꯛꯇ ꯊꯤꯡꯉꯨ꯫ ꯁ꯭ꯇꯦꯠ ꯑꯁꯤꯒꯤ ꯎꯃꯪꯒꯤ ꯁꯔꯨꯛꯁꯤꯡ ꯀꯣꯛꯊꯣꯛꯇꯨꯅ ꯄꯣꯄꯤ ꯊꯥꯕꯒꯤ ꯊꯕꯛ ꯆꯠꯊꯔꯤꯕ ꯑꯁꯤ ꯊꯤꯡꯒꯗꯕꯅꯤ꯫ ꯋꯥꯊꯣꯛ ꯑꯁꯤꯅ ꯃꯔꯝ ꯑꯣꯏꯔꯒ ꯃꯌꯨꯝ ꯃꯀꯩ ꯑꯃꯥꯡ ꯑꯇꯥ ꯅꯪꯈ꯭ꯔꯕꯁꯤꯡꯒꯤ ꯂꯩꯐꯝ ꯆꯥꯐꯝ ꯑꯃꯗꯤ ꯁꯦꯀꯨꯔꯤꯇꯤ ꯅꯤꯡꯊꯤꯅ ꯄꯤꯕꯤꯒꯗꯕꯅꯤ꯫ ꯃꯍꯧꯁꯥꯒꯤ ꯄꯨꯟꯁꯤꯗ ꯍꯟꯖꯤꯟꯍꯟꯅꯕ ꯍꯣꯠꯅꯒꯗꯕꯅꯤ꯫ ꯂꯣꯏꯅꯅ ꯁꯣꯁꯤꯌꯦꯜ ꯃꯤꯗꯤꯌꯥ ꯑꯃꯗꯤ ꯑꯆꯧꯕ ꯏꯟꯗꯤꯌꯥꯒꯤ ꯅ꯭ꯌꯨꯁ ꯆꯦꯅꯦꯜꯁꯤꯡꯅ ꯋꯥꯊꯣꯛ ꯑꯁꯤꯕꯨ ꯂꯥꯟꯅ ꯎꯍꯟꯅꯕ ꯍꯣꯠꯅꯔꯤꯕ ꯑꯁꯤ ꯑꯊꯨꯕꯗ ꯂꯣꯏꯁꯤꯟꯒꯗꯕꯅꯤ ꯍꯥꯏꯅꯁꯨ ꯆꯦꯔꯣꯜ ꯑꯁꯤꯅ ꯃꯈꯥ ꯇꯥꯅ ꯍꯥꯏꯔꯤ꯫ ꯃꯈꯥ ꯆꯠꯊꯔꯛꯄ ꯑꯣꯏꯅ ꯍꯨꯏꯌꯦꯟ ꯂꯥꯟꯄꯥꯎꯗ ꯐꯣꯡꯈꯤꯕ ꯑꯇꯣꯞꯄ ꯄꯥꯎ ꯑꯃꯅ, ꯁꯦꯜ ꯑꯃꯁꯨꯡ ꯃꯇꯦꯡ ꯑꯃꯠꯇ ꯂꯧꯈꯤꯗ꯭ꯔꯤ, ꯇꯦꯡꯕꯥꯡ ꯄꯨꯝꯅꯃꯛ ꯔꯤꯂꯤꯐ ꯀꯦꯝꯞꯁꯤꯡꯗ ꯄꯤꯕꯤꯌꯨ, ꯑꯔꯥꯝꯕꯥꯏ ꯇꯦꯡꯒꯣꯜ꯫ ꯑꯔꯥꯝꯕꯥꯏ ꯇꯦꯡꯒꯣꯜꯅ ꯉꯁꯤ ꯐꯥꯎꯕꯗ ꯃꯤꯌꯥꯝꯗꯒꯤ ꯁꯦꯜ ꯑꯃꯁꯨꯡ ꯄꯣꯠꯂꯝ ꯑꯃꯠꯇꯒꯤ ꯃꯇꯦꯡ ꯂꯧꯈꯤꯕ ꯂꯩꯇ꯭ꯔꯤ꯫ ꯂꯧꯅꯅꯕꯒꯤ ꯐꯤꯔꯦꯞꯁꯨ ꯂꯩꯇ꯭ꯔꯤ꯫ ꯑꯗꯨꯝ ꯑꯣꯏꯅꯃꯛ, ꯀꯅꯥꯒꯨꯝꯕ ꯃꯤꯑꯣꯏꯁꯤꯡꯅ ꯑꯔꯥꯝꯕꯥꯏ ꯇꯦꯡꯒꯣꯜꯗ ꯄꯤꯒꯅꯤ ꯑꯃꯁꯨꯡ ꯄꯤꯅꯕꯅꯤ ꯍꯥꯏꯗꯨꯅ ꯑꯔꯥꯝꯕꯥꯏ ꯇꯦꯡꯒꯣꯜꯒꯤ ꯃꯤꯡꯗ ꯇꯦꯡꯕꯥꯡꯁꯤꯡ ꯂꯧꯔꯝꯕ ꯌꯥꯎꯔꯤ ꯍꯥꯏꯅ ꯇꯦꯡꯒꯣꯜ ꯑꯁꯤꯒꯤ ꯃꯔꯨꯑꯣꯏꯕ ꯃꯤꯑꯣꯏꯁꯤꯡꯅ ꯄꯥꯎꯆꯦ ꯑꯁꯤꯗ ꯐꯣꯡꯗꯣꯔꯛꯂꯤ꯫ ꯄꯥꯎꯆꯦ ꯑꯁꯤꯗ ꯃꯈꯥ ꯇꯥꯅ ꯑꯔꯥꯝꯕꯥꯏ ꯇꯦꯡꯒꯣꯜꯒꯤ ꯃꯥꯏꯀꯩꯗꯒꯤ ꯐꯣꯡꯗꯣꯔꯛꯈꯤꯕ ꯋꯥꯐꯝꯁꯤꯡꯒꯤ ꯃꯅꯨꯡꯗ, ꯉꯁꯤ ꯐꯥꯎꯕꯗ ꯃꯤꯌꯥꯝꯗꯒꯤ ꯁꯦꯜ ꯑꯃꯁꯨꯡ ꯃꯈꯜ ꯑꯃꯠꯇꯒꯤ ꯄꯣꯠꯂꯝꯁꯤꯡꯒꯤ ꯃꯇꯦꯡ ꯂꯧꯔꯛꯇ꯭ꯔꯤꯕ ꯑꯁꯤ ꯃꯈꯥ ꯇꯥꯅꯁꯨ ꯂꯧꯔꯣꯏ ꯍꯥꯏꯔꯛꯄꯒ ꯂꯣꯏꯅꯅ, ꯀꯅꯥꯒꯨꯝꯕꯁꯤꯡꯅ ꯑꯔꯥꯝꯕꯥꯏ ꯇꯦꯡꯒꯣꯜꯗ ꯃꯇꯦꯡ ꯄꯤꯕꯤꯅꯤꯡꯂꯤꯕꯁꯤꯡ ꯑꯗꯨ ꯍꯧꯖꯤꯛ ꯇꯣꯉꯥꯟ ꯇꯣꯉꯥꯟꯕ ꯃꯐꯝꯁꯤꯡꯗ ꯍꯥꯡꯗꯣꯛꯂꯤꯕ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡꯒꯤꯗꯃꯛ ꯑꯣꯏꯅ ꯄꯤꯕꯤꯌꯨ ꯍꯥꯏꯅꯁꯨ ꯑꯄꯤꯜ ꯇꯧꯔꯛꯂꯤ꯫ ꯂꯣꯏꯅꯅ ꯑꯔꯥꯝꯕꯥꯏ ꯇꯦꯡꯒꯣꯜꯒꯤ ꯃꯥꯏꯀꯩꯗꯒꯤꯗꯤ ꯇꯣꯉꯥꯟ ꯇꯣꯉꯥꯟꯅ ꯊꯧꯄꯨꯕ ꯍꯥꯏꯕꯅꯆꯤꯡꯕ ꯇꯣꯉꯥꯟꯅ ꯈꯥꯏꯗꯣꯛꯇꯨꯅ ꯂꯩꯇꯦ꯫ ꯃꯔꯝ ꯑꯁꯤꯅ ꯋꯥꯔꯣꯜꯁꯤꯡ ꯑꯁꯤ ꯑꯔꯥꯝꯕꯥꯏ ꯇꯦꯡꯒꯣꯜꯗꯒꯤ ꯄꯨꯟꯅ ꯊꯣꯛꯄ ꯋꯥꯔꯣꯜꯅꯤ ꯍꯥꯏꯕꯒ ꯂꯣꯏꯅꯅ ꯋꯥꯐꯝ ꯑꯁꯤꯗ ꯑꯔꯥꯝꯕꯥꯏ ꯇꯦꯡꯒꯣꯜꯒꯤ ꯃꯥꯏꯀꯩꯗꯒꯤ ꯌꯦꯠꯅꯤꯡꯉꯥꯏ ꯂꯩꯇꯅ ꯐꯣꯡꯗꯣꯛꯄ ꯋꯥꯐꯝꯅꯤꯁꯨ ꯍꯥꯏꯔꯤ꯫ ꯑꯃꯔꯣꯝꯗꯅ, ꯃꯅꯤꯄꯨꯔꯒꯤ ꯊꯣꯛꯍꯟꯅꯤꯡꯗꯕ ꯊꯧꯗꯣꯛꯁꯤꯡꯒꯤ ꯋꯥꯀꯠ ꯇ꯭ꯔꯥꯏꯕꯦꯜ 30 ꯍꯥꯠꯂꯒ 132 ꯁꯣꯛꯍꯟꯈ꯭ꯔꯦ ꯍꯥꯏꯗꯨꯅ ꯁꯨꯄ꯭ꯔꯤꯝ ꯀꯣꯔꯠ ꯋꯥꯀꯠꯈ꯭ꯔꯦ꯫ ꯍꯥꯏ ꯀꯣꯔꯠ ꯑꯣꯐ ꯃꯅꯤꯄꯨꯔꯒꯤ ꯑꯣꯔꯗꯔꯅ ꯐꯨꯔꯨꯞ ꯑꯅꯤꯒꯤ ꯏꯔꯥꯡ ꯊꯣꯛꯍꯟꯕꯅꯤ ꯍꯥꯏꯅꯁꯨ ꯁꯨꯄ꯭ꯔꯤꯝ ꯀꯣꯔꯠꯇ ꯋꯥꯀꯠꯈ꯭ꯔꯦ꯫ ꯊꯥ ꯑꯁꯤꯒꯤ 3ꯒꯤ ꯅꯨꯡꯊꯤꯜꯗꯒꯤ ꯍꯧꯔꯗꯨꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯊꯣꯛꯂꯛꯂꯤꯕ ꯊꯣꯛꯍꯟꯅꯤꯡꯗꯕ ꯊꯧꯗꯣꯛꯁꯤꯡ ꯑꯁꯤꯒꯤ ꯃꯇꯥꯡꯗ ꯇꯣꯉꯥꯟ ꯇꯣꯉꯥꯟꯕ ꯄꯤꯇꯤꯁꯟ ꯑꯅꯤꯈꯛ ꯂꯩꯕꯥꯛ ꯑꯁꯤꯒꯤ ꯈ꯭ꯋꯥꯏꯗꯒꯤ ꯋꯥꯡꯅ ꯋꯥꯌꯦꯜꯁꯪ ꯑꯣꯏꯔꯤꯕ ꯁꯨꯄ꯭ꯔꯤꯝ ꯀꯣꯔꯠ ꯑꯣꯐ ꯏꯟꯗꯤꯌꯥꯗ ꯐꯥꯏꯜ ꯇꯧꯈꯤꯕꯒ ꯂꯣꯏꯅꯅ ꯊꯣꯛꯂꯛꯂꯤꯕ ꯏꯔꯥꯡꯁꯤꯡ ꯑꯁꯤꯅ ꯆꯥꯎꯔꯥꯛꯅ ꯆꯔꯆ 41 ꯔꯣꯝ ꯎꯠ ꯑꯣꯜꯍꯟꯈ꯭ꯔꯦ ꯍꯥꯏꯕꯒ ꯂꯣꯏꯅꯅ ꯇ꯭ꯔꯥꯏꯕꯦꯜ 30 ꯍꯥꯠꯈꯤꯕꯒ ꯂꯣꯏꯅꯅ ꯑꯇꯣꯞꯄ ꯃꯤꯑꯣꯏ 132ꯅ ꯑꯁꯣꯛ ꯑꯄꯟ ꯅꯪꯍꯟꯈ꯭ꯔꯦ ꯍꯥꯏꯅ ꯐꯣꯡꯗꯣꯛꯈꯤꯕꯒ ꯂꯣꯏꯅꯅ ꯊꯧꯗꯣꯛ ꯑꯁꯤ ꯍꯥꯏ ꯀꯣꯔꯠ ꯑꯣꯐ ꯃꯅꯤꯄꯨꯔꯅ ꯃꯤꯇꯩ ꯃꯩꯇꯩꯕꯨ ꯁꯦꯗꯨꯜ ꯇ꯭ꯔꯥꯏꯕꯀꯤ ꯁ꯭ꯇꯦꯇꯁꯇ ꯂꯩꯍꯟꯅꯅꯕ ꯄꯤꯈꯤꯕ ꯑꯣꯔꯗꯔꯅ ꯊꯣꯛꯍꯟꯕꯅꯤ ꯍꯥꯏꯅꯁꯨ ꯃꯔꯥꯜ ꯁꯤꯈ꯭ꯔꯦ꯫ ꯑꯦꯖꯦꯟꯁꯤꯒꯤ ꯄꯥꯎꯅ ꯍꯥꯏꯕꯗ ꯑꯍꯥꯟꯕꯒꯤ ꯋꯥꯀꯠ ꯑꯁꯤ ꯃꯅꯤꯄꯨꯔ ꯇ꯭ꯔꯥꯏꯕꯦꯜ ꯐꯣꯔꯝ ꯀꯧꯕ ꯂꯨꯞ ꯑꯃꯅ ꯑꯦꯗꯚꯣꯀꯦꯠ ꯁꯇ꯭ꯌꯃꯤꯇ꯭ꯔꯒꯤ ꯈꯨꯠꯊꯥꯡꯗ ꯁꯨꯄ꯭ꯔꯤꯝ ꯀꯣꯔꯠ ꯑꯣꯐ ꯏꯟꯗꯤꯌꯥꯗ ꯐꯥꯏꯜ ꯇꯧꯔꯛꯈꯤꯕꯅꯤ ꯍꯥꯏꯔꯤ꯫ ꯃꯅꯤꯄꯨꯔ ꯇ꯭ꯔꯥꯏꯕꯦꯜ ꯐꯣꯔꯝ ꯑꯁꯤ ꯂꯩꯕꯥꯛ ꯑꯁꯤꯒꯤ ꯀꯣꯅꯨꯡ ꯑꯣꯏꯔꯤꯕ ꯗꯦꯜꯂꯤꯗ ꯕꯦꯁ ꯇꯧꯕ ꯃꯅꯤꯄꯨꯔꯒꯤ ꯇ꯭ꯔꯥꯏꯕꯦꯜ ꯐꯨꯔꯨꯞꯁꯤꯡꯒꯤ ꯂꯨꯞ ꯑꯃꯅꯤ ꯍꯥꯏꯕꯒ ꯂꯣꯏꯅꯅ ꯃꯅꯤꯄꯨꯔꯗ ꯍꯧꯖꯤꯛ ꯊꯣꯛꯂꯤꯕ ꯑꯦꯇꯦꯛ ꯑꯃꯁꯨꯡ ꯚꯥꯏꯑꯣꯂꯦꯟꯁꯀꯤ ꯊꯧꯗꯣꯛꯁꯤꯡ ꯑꯁꯤꯒꯤ ꯃꯇꯥꯡꯗ ꯊꯤꯖꯤꯟꯅꯅꯕ ꯁ꯭ꯄꯦꯁꯦꯜ ꯏꯟꯚꯦꯁꯇꯤꯒꯦꯁꯟ ꯇꯤꯝ, SIT ꯑꯃ ꯁꯦꯝꯕꯤꯅꯕꯁꯨ ꯄ꯭ꯂꯦꯌꯔ ꯇꯧꯏ꯫ ꯂꯣꯏꯅꯅ ꯐꯣꯔꯝ ꯑꯁꯤꯅ ꯑꯦꯅꯦꯛꯁ ꯀꯣꯔꯠꯇ ꯐꯣꯡꯗꯣꯔꯛꯂꯤꯕ ꯋꯥꯐꯝꯁꯤꯡꯒꯤ ꯃꯅꯨꯡꯗ ꯑꯣꯏꯔꯛꯂꯤꯕ ꯐꯤꯕꯝ ꯑꯁꯤꯒꯤ ꯃꯅꯨꯡꯗ ꯆꯠꯊꯈꯤꯕ ꯑꯦꯇꯦꯛꯁꯤꯡ ꯑꯗꯨꯗ ꯃꯅꯤꯄꯨꯔꯗ ꯄꯥꯋꯔ ꯄꯥꯏꯔꯤꯕ ꯄꯥꯔꯇꯤꯅ ꯐꯨꯜ ꯁꯄꯣꯔꯠ ꯇꯧꯕꯒ ꯂꯣꯏꯅꯅ ꯁꯦꯟꯇꯔꯒꯤ ꯃꯥꯏꯀꯩꯗꯒꯤꯁꯨ ꯃꯁꯤꯡ ꯌꯥꯝꯕ ꯀꯥꯡꯂꯨꯞꯇ ꯃꯇꯦꯡ ꯆꯥꯔꯖ ꯇꯧꯔꯤ꯫ ꯂꯣꯏꯅꯅ ꯅꯦꯁꯅꯦꯜ ꯀꯦꯄꯤꯇꯦꯜ ꯗꯤꯜꯂꯤꯗ ꯂꯩꯔꯤꯕ ꯇ꯭ꯔꯥꯏꯕꯦꯜ ꯐꯨꯔꯨꯞ ꯑꯃꯗ ꯐꯥꯎꯕ ꯃꯁꯤꯡ ꯌꯥꯝꯕ ꯐꯨꯔꯨꯞ ꯑꯃꯒꯤ ꯃꯥꯏꯀꯩꯗꯒꯤ ꯑꯦꯇꯦꯛ ꯆꯠꯊꯔꯦ ꯍꯥꯏꯕ ꯋꯥꯐꯝꯁꯨ ꯐꯣꯡꯗꯣꯛꯂꯗꯨꯅ ꯍꯥꯏꯔꯤꯕ ꯊꯧꯗꯣꯛꯁꯤꯡ ꯑꯁꯤꯒ ꯃꯥꯟꯅꯕ ꯊꯧꯗꯣꯛꯁꯤꯡ ꯃꯦꯘꯥꯂꯌꯥꯗꯁꯨ ꯊꯣꯛꯂꯦ ꯍꯥꯏꯗꯨꯅ ꯐꯣꯡꯗꯣꯛꯈꯤ꯫ ꯂꯣꯏꯅꯅ ꯄꯤꯇꯤꯁꯟ ꯑꯁꯤꯅ ꯃꯈꯥ ꯇꯥꯅ ꯐꯣꯡꯗꯣꯛꯈꯤꯕꯗ ꯁꯦꯃꯤ ꯑꯣꯇꯣꯃꯦꯇꯤꯛ ꯅꯣꯡꯃꯩꯁꯤꯡ ꯄꯥꯏꯕ ꯃꯤꯑꯣꯏꯁꯤꯡ ꯀꯣꯏꯆꯠ ꯆꯠꯄ ꯎꯅꯔꯦ ꯍꯥꯏꯕꯒ ꯂꯣꯏꯅꯅ ꯄꯤꯇꯤꯁꯅꯔ ꯑꯣꯏꯔꯤꯕꯁꯤꯡꯒꯤ ꯃꯥꯏꯀꯩꯗꯒꯤ ꯇ꯭ꯔꯥꯏꯕꯦꯜꯁꯤꯡꯗ ꯆꯠꯊꯕꯅꯤ ꯍꯥꯏꯕ ꯇꯣꯉꯥꯟ ꯇꯣꯉꯥꯟꯕ ꯊꯧꯑꯣꯡꯁꯤꯡꯒꯤ ꯚꯤꯗꯤꯑꯣ ꯑꯃꯁꯨꯡ ꯐꯣꯇꯣ ꯈꯔꯁꯨ ꯃꯈꯣꯏꯒꯤ ꯄꯤꯇꯤꯁꯟ ꯑꯁꯤꯒ ꯂꯣꯏꯅꯔꯛꯈꯤꯕꯒ ꯂꯣꯏꯅꯅ ꯚꯤꯗꯤꯑꯣ ꯑꯃꯁꯨꯡ ꯐꯣꯇꯣ ꯈꯔꯅ ꯆꯔꯆꯁꯤꯡ ꯃꯩ ꯊꯥꯕ, ꯇ꯭ꯔꯥꯏꯕꯦꯜꯁꯤꯡ ꯐꯨ ꯆꯩꯕ ꯑꯃꯁꯨꯡ ꯁꯦꯃꯤ ꯑꯣꯇꯣꯃꯦꯇꯤꯛ ꯅꯣꯡꯃꯩꯁꯤꯡ ꯄꯥꯏꯗꯨꯅ ꯆꯠꯄꯗꯤ ꯌꯥꯎꯔꯤ ꯍꯥꯏꯔꯤ꯫ ꯑꯗꯨꯒ ꯄꯤꯇꯤꯁꯟ ꯑꯁꯤꯅ ꯑꯦꯄꯦꯛꯁ ꯀꯣꯔꯠꯇ ꯃꯈꯥ ꯇꯥꯅ ꯋꯥꯀꯠꯂꯤꯕꯅ ꯆꯥꯎꯔꯥꯛꯅ ꯆꯔꯆ 41 ꯔꯣꯝ ꯎꯠ ꯑꯣꯜꯍꯟꯈꯤꯕꯒ ꯂꯣꯏꯅꯅ ꯊꯣꯛꯂꯛꯂꯤꯕ ꯊꯧꯗꯣꯛꯁꯤꯡ ꯑꯁꯤꯒ ꯃꯔꯤ ꯂꯩꯅꯕ ꯌꯥꯝꯗ꯭ꯔꯕꯗ ꯈꯨꯜ 58ꯒꯤ ꯂꯤꯁ ꯑꯃꯁꯨ ꯍꯥꯞꯄꯒ ꯂꯣꯏꯅꯅ ꯇ꯭ꯔꯥꯏꯕꯦꯜ 30 ꯍꯥꯠꯈ꯭ꯔꯦ ꯑꯃꯁꯨꯡ ꯃꯤꯑꯣꯏ 132 ꯁꯣꯛꯍꯟꯈ꯭ꯔꯦ ꯍꯥꯏꯅꯁꯨ ꯐꯣꯡꯗꯣꯛꯈꯤ꯫ ꯂꯣꯏꯅꯅ ꯊꯧꯗꯣꯛꯁꯤꯡ ꯑꯁꯤꯒ ꯃꯔꯤ ꯂꯩꯅꯅ ꯄꯨꯂꯤꯁꯀꯤ FIR case ꯂꯧꯈꯠꯄ ꯂꯩꯇꯕꯒ ꯂꯣꯏꯅꯅ ꯃꯈꯜ ꯑꯃꯠꯇꯒꯤ ꯏꯟꯚꯦꯁꯇꯤꯒꯦꯁꯟꯁꯨ ꯆꯠꯊꯗꯦ ꯍꯥꯏꯅꯁꯨ ꯐꯣꯡꯗꯣꯛꯈꯤ꯫ ꯃꯔꯝ ꯑꯁꯤꯅ ꯃꯅꯤꯄꯨꯔꯗ ꯊꯣꯛꯂꯛꯂꯤꯕ ꯊꯧꯗꯣꯛꯁꯤꯡ ꯑꯁꯤꯒꯤ ꯃꯇꯥꯡ ꯑꯁꯥꯝꯗꯒꯤ ꯍꯥꯟꯅ ꯗꯥꯏꯔꯦꯛꯇꯔ ꯖꯦꯅꯔꯦꯜ ꯑꯣꯐ ꯄꯨꯂꯤꯁ ꯑꯣꯏꯔꯝꯕ ꯃꯤꯑꯣꯏ ꯑꯃꯅ ꯂꯨꯆꯤꯡꯕ SIT ꯑꯃ ꯁꯦꯝꯅꯕꯁꯨ ꯗꯥꯏꯔꯦꯛꯁꯟ ꯄꯤꯕꯤꯌꯨ ꯍꯥꯏꯅꯁꯨ ꯄ꯭ꯂꯦꯌꯔ ꯇꯧꯈꯤ꯫ ꯂꯣꯏꯅꯅ ꯍꯧꯖꯤꯛ CRPFꯀꯤ ꯀꯦꯝꯞ ꯇꯔꯨꯛꯇ ꯁꯪꯖꯐꯝ ꯂꯧꯗꯨꯅ ꯂꯩꯔꯤꯕ ꯇ꯭ꯔꯥꯏꯕꯦꯜ ꯃꯤꯌꯥꯝꯅ ꯃꯥꯌꯣꯛꯅꯔꯤꯕ ꯐꯤꯕꯝꯁꯤꯡꯁꯨ ꯐꯣꯡꯗꯣꯔꯛꯄꯒ ꯂꯣꯏꯅꯅ ꯃꯈꯣꯏꯁꯤꯡ ꯑꯁꯤꯕꯨ ꯆꯤꯡꯒꯤ ꯗꯤꯁꯇ꯭ꯔꯤꯛꯁꯤꯡꯗ ꯂꯩꯕ ꯌꯨꯝꯁꯤꯡꯗ ꯍꯜꯍꯟꯅꯕꯒꯤ ꯗꯥꯏꯔꯦꯛꯁꯟ ꯄꯤꯕꯤꯅꯕꯁꯨ ꯍꯥꯏꯖꯈꯤ꯫ ꯑꯃꯔꯣꯝꯗ, ꯍꯥꯏ ꯀꯣꯔꯠ ꯑꯣꯐ ꯃꯅꯤꯄꯨꯔꯅ ꯃꯥꯔꯆ 27, ꯏꯪ 2023ꯗ ꯄꯤꯈꯤꯕ ꯑꯣꯔꯗꯔ ꯑꯃꯅ ꯃꯤꯇꯩ ꯃꯩꯇꯩꯗ ꯁꯦꯗꯨꯜ ꯇ꯭ꯔꯥꯏꯕꯀꯤ ꯁ꯭ꯇꯦꯇꯁ ꯄꯤꯅꯕꯒꯤ ꯋꯥꯐꯝ ꯈꯪꯍꯟꯈꯤꯕ ꯑꯗꯨꯅ ꯃꯅꯤꯄꯨꯔꯗ ꯐꯨꯔꯨꯞ ꯑꯅꯤꯒꯤ ꯃꯔꯛꯇ ꯊꯣꯛꯍꯟꯅꯤꯡꯗꯕ ꯊꯧꯗꯣꯛꯁꯤꯡ ꯊꯣꯛꯍꯜꯂꯛꯄꯅꯤ ꯍꯥꯏꯕꯒꯤ ꯆꯥꯔꯖ ꯇꯧꯔꯗꯨꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯍꯤꯜ ꯑꯦꯔꯤꯌꯥꯁ ꯀꯃꯤꯇꯤꯒꯤ ꯆꯤꯌꯔꯃꯦꯟ ꯗꯤꯡꯒꯥꯡꯂꯨꯡ ꯒꯥꯡꯃꯩꯅꯁꯨ ꯇꯣꯉꯥꯟꯕ ꯄꯤꯇꯤꯁꯟ ꯑꯃ ꯍꯥꯏ ꯀꯣꯔꯠ ꯑꯣꯐ ꯃꯅꯤꯄꯨꯔꯅ ꯄꯤꯈꯤꯕ ꯖꯖꯃꯦꯟ ꯑꯃꯁꯨꯡ ꯑꯣꯔꯗꯔ ꯑꯁꯤꯕꯨ ꯆꯦꯂꯦꯟꯖ ꯇꯧꯔꯗꯨꯅ ꯐꯥꯏꯜ ꯇꯧꯈ꯭ꯔꯦ ꯍꯥꯏꯔꯤ꯫ ꯂꯣꯏꯅꯅ ꯃꯅꯤꯄꯨꯔ ꯇ꯭ꯔꯥꯏꯕꯦꯜ ꯐꯣꯔꯝ ꯑꯃꯁꯨꯡ ꯍꯤꯜ ꯑꯦꯔꯤꯌꯥꯁ ꯀꯃꯤꯇꯤꯒꯤ ꯆꯤꯌꯔꯃꯦꯟ ꯗꯤꯡꯒꯥꯡꯂꯨꯡ ꯒꯥꯡꯃꯩꯅ ꯐꯥꯏꯜ ꯇꯧꯕ ꯄꯤꯇꯤꯁꯟ ꯑꯅꯤꯃꯛ ꯍꯌꯦꯡ ꯑꯦꯄꯦꯛꯁ ꯀꯣꯔꯠ ꯑꯁꯤꯒꯤ ꯆꯤꯐ ꯖꯁꯇꯤꯁ DY ꯆꯟꯗ꯭ꯔꯆꯨꯗꯅ ꯂꯨꯆꯤꯡꯕ ꯖꯖ ꯑꯍꯨꯝꯒꯤ ꯕꯦꯟꯆ ꯑꯃꯅ ꯂꯧꯈꯠꯇꯨꯅ ꯈꯟꯅꯔꯒꯅꯤꯁꯨ ꯍꯥꯏꯔꯤ꯫ ꯕꯦꯟꯆ ꯑꯁꯤꯗ ꯌꯥꯎꯔꯤꯕ ꯑꯇꯣꯞꯄ ꯖꯖꯁꯤꯡꯅ ꯖꯁꯇꯤꯁ PS ꯅꯔꯁꯤꯡꯍ ꯑꯃꯁꯨꯡ ꯖꯁꯇꯤꯁ JB ꯄꯥꯔꯗꯤꯋꯥꯜꯅꯤ ꯍꯥꯏꯔꯤ꯫ ꯍꯌꯦꯡ ꯑꯦꯄꯦꯛꯁ ꯀꯣꯔꯠꯇ ꯂꯧꯈꯠꯇꯨꯅ ꯈꯟꯅꯔꯕ ꯃꯇꯨꯡꯗ ꯄꯤꯇꯤꯁꯟ ꯑꯅꯤꯁꯤꯒꯤ ꯃꯔꯥꯏꯕꯛ ꯈꯪꯕ ꯉꯝꯂꯕ ꯌꯥꯏ ꯍꯥꯏꯅꯁꯨ ꯄꯥꯎ ꯑꯁꯤꯗ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ, ꯆꯨꯔꯆꯥꯟꯄꯨꯔꯗ ꯔꯦꯄꯤꯗ ꯑꯦꯛꯁꯟ ꯐꯣꯔꯁꯀꯤ ꯈꯨꯠꯇ ꯁꯤꯕ ꯃꯔꯤ ꯌꯥꯎꯅ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯒꯤ ꯃꯣꯔꯒꯇ ꯑꯁꯤꯕ ꯍꯛꯆꯥꯡ 20 ꯁꯨꯔꯦ꯫ ꯌꯦꯟꯒꯤ ꯐꯥꯔꯝ ꯑꯃ ꯅꯣꯡꯃꯩ ꯄꯥꯏꯕꯁꯤꯡꯅ ꯃꯩ ꯊꯥꯗꯣꯛꯂꯝꯕꯗ ꯌꯦꯟ 10,000ꯒꯤ ꯃꯊꯛꯇ ꯁꯤꯔꯦ꯫ ꯊꯥ ꯑꯁꯤꯒꯤ 3ꯒꯤ ꯅꯨꯡꯊꯤꯜꯗꯒꯤ ꯊꯣꯛꯂꯛꯈꯤꯕ ꯊꯣꯛꯍꯟꯅꯤꯡꯗꯕ ꯊꯧꯗꯣꯛꯁꯤꯡꯒꯤ ꯏꯍꯥꯟ ꯍꯥꯟꯕ ꯍꯧꯔꯛꯐꯝ ꯑꯣꯏꯔꯤꯕ ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯕ ꯗꯤꯁꯇ꯭ꯔꯤꯛ ꯍꯦꯗꯀ꯭ꯋꯥꯔꯇꯔꯒꯤ ꯃꯐꯝ ꯑꯃꯗ ꯂꯩꯕ ꯚꯦꯅꯁ ꯍꯣꯇꯦꯜꯒꯤ ꯃꯃꯥꯡꯗ ꯊꯣꯛꯈꯤꯕ ꯊꯧꯗꯣꯛ ꯑꯃꯗ ꯃꯅꯤꯄꯨꯔꯒꯤ ꯏꯔꯥꯡꯁꯤꯡ ꯂꯥꯛꯁꯤꯟꯗꯨꯅ ꯅꯝꯊꯅꯕꯒꯤꯗꯃꯛ ꯂꯥꯛꯈꯤꯕ ꯔꯦꯄꯤꯗ ꯑꯦꯛꯁꯟ ꯐꯣꯔꯁ, RAFꯀꯤ ꯄꯔꯁꯣꯅꯦꯜꯁꯤꯡꯅ ꯀꯥꯞꯄꯗ ꯃꯤꯑꯣꯏ ꯃꯔꯤ ꯁꯤꯈꯤꯕꯒ ꯂꯣꯏꯅꯅ ꯉꯁꯤ ꯅꯨꯃꯤꯗꯥꯡ ꯑꯊꯦꯡꯕ ꯐꯥꯎꯕꯗ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯒꯤ ꯃꯣꯔꯆꯨꯔꯤꯗ ꯂꯩꯈꯤꯕ ꯑꯄꯨꯟꯕ ꯂꯩꯈꯤꯗ꯭ꯔꯕ ꯃꯤꯑꯣꯏꯁꯤꯡꯒꯤ ꯍꯛꯆꯥꯡ 20 ꯁꯨꯔꯦ ꯍꯥꯏꯔꯤ꯫ ꯃꯤꯑꯣꯏ ꯃꯔꯤ ꯂꯩꯈꯤꯗꯕ ꯊꯧꯗꯣꯛꯁꯤ ꯍꯧꯈꯤꯕ ꯏꯔꯥꯏ ꯅꯨꯃꯤꯠꯀꯤ ꯅꯨꯃꯤꯗꯥꯡ ꯄꯨꯡ 8 ꯂꯣꯝ ꯇꯥꯔꯛꯄꯗ ꯊꯣꯛꯈꯤꯕꯅꯤ ꯍꯥꯏꯔꯤ꯫ ꯑꯗꯨꯒ ꯂꯩꯈꯤꯗ꯭ꯔꯕ ꯃꯤꯑꯣꯏꯁꯤꯡ ꯑꯗꯨꯅ ꯅꯨꯄꯤ ꯑꯍꯨꯝ ꯑꯃꯁꯨꯡ ꯅꯨꯄꯥ ꯑꯃꯅꯤ ꯍꯥꯏꯔꯤ꯫ ꯃꯈꯣꯏꯅ ꯀꯥꯔꯐ꯭ꯌꯨꯒꯤ ꯑꯊꯤꯡꯕ ꯂꯩꯔꯤꯉꯩ ꯆꯩꯔꯛꯇ ꯂꯝꯍꯦꯟ ꯇꯨꯍꯦꯟꯕ ꯊꯕꯛ ꯊꯧꯑꯣꯡꯁꯤꯡ ꯆꯠꯊꯔꯛꯄꯗ ꯁꯦꯀ꯭ꯌꯨꯔꯤꯇꯤ ꯐꯣꯔꯁꯀꯤ ꯃꯥꯏꯀꯩꯗꯒꯤ ꯃꯈꯣꯏꯕꯨ ꯀꯟꯇ꯭ꯔꯣꯜ ꯇꯧꯗꯨꯅ ꯂꯥꯛꯁꯤꯟꯅꯅꯕ ꯍꯣꯠꯅꯈꯤ꯫ ꯑꯗꯨꯝ ꯑꯣꯏꯅꯃꯛ, ꯁꯦꯀ꯭ꯌꯨꯔꯤꯇꯤꯅ ꯍꯣꯠꯅꯈꯤꯕ ꯄꯨꯝꯅꯃꯛ ꯑꯔꯦꯝꯕ ꯇꯥꯔꯛꯄꯗꯒꯤ ꯅꯣꯡꯃꯩꯅ ꯀꯥꯞꯄꯗ ꯂꯩꯈꯤꯗꯕꯅꯤ ꯍꯥꯏꯔꯤ꯫ ꯑꯃꯔꯣꯝꯗ, ꯏꯝꯐꯥꯜ ꯋꯦꯁꯀꯤ ꯁꯦꯛꯃꯥꯏ ACꯒꯤ ꯃꯅꯨꯡꯗ ꯂꯩꯕ ꯀꯥꯀ꯭ꯔꯨꯛꯀꯤ ꯃꯐꯝ ꯑꯃꯗ ꯃꯇꯝ ꯈꯔꯒꯤ ꯃꯃꯥꯡꯗꯒꯤ ꯆꯂꯥꯏꯔꯛꯈꯤꯕ ꯌꯦꯟꯒꯤ ꯐꯥꯔꯝ ꯑꯃ ꯉꯁꯤ ꯈꯨꯠꯂꯥꯏ ꯄꯥꯏꯕ ꯃꯤꯑꯣꯏꯁꯤꯡꯅ ꯃꯩꯅ ꯇꯨꯝꯅ ꯊꯥꯗꯣꯛꯂꯝꯕꯗ ꯐꯥꯔꯝ ꯑꯁꯤꯗ ꯌꯣꯛꯄ ꯌꯦꯟ 10,000ꯒꯤ ꯃꯊꯛꯇ ꯁꯤꯔꯦ ꯍꯥꯏꯔꯤ꯫ ꯊꯧꯗꯣꯛ ꯑꯁꯤ ꯉꯁꯤ ꯑꯌꯨꯛ ꯄꯨꯡ 7 ꯂꯣꯝ ꯇꯥꯔꯛꯄꯗ ꯊꯣꯛꯈꯤꯕꯅꯤ, ꯑꯗꯨꯒ ꯃꯩ ꯊꯥꯗꯣꯛꯂꯝꯂꯕ ꯌꯦꯟꯒꯤ ꯐꯥꯔꯝ ꯑꯁꯤꯅ ꯌꯨꯝꯁꯥ ꯆꯤꯀꯟ ꯁꯦꯟꯇꯔꯒꯤ ꯑꯣꯏꯅ ꯆꯂꯥꯏꯕꯅꯤ ꯍꯥꯏꯔꯤ꯫ ꯑꯗꯨꯝ ꯑꯣꯏꯅꯃꯛ, ꯈꯨꯠꯁꯨ ꯈꯨꯠꯂꯥꯏ ꯃꯇꯤꯛ ꯆꯥꯅ ꯄꯥꯏꯕ ꯃꯤꯑꯣꯏꯁꯤꯡ ꯑꯗꯨꯅ ꯂꯥꯛꯂꯒ ꯃꯩ ꯊꯥꯗꯣꯛꯂꯝꯕꯅꯤ ꯍꯥꯏꯔꯤ꯫ ꯊꯧꯗꯣꯛ ꯑꯁꯤꯒꯤ ꯄꯥꯎ ꯇꯥꯕꯗꯒꯤ ꯏꯝꯐꯥꯜꯗꯒꯤ ꯐꯥꯌꯔ ꯁꯔꯚꯤꯁꯀꯤ ꯇꯤꯝ ꯑꯃ ꯆꯪꯁꯤꯜꯂꯛꯇꯨꯅ ꯀꯟꯅꯅꯕ ꯍꯣꯠꯅꯈꯤ꯫ ꯑꯗꯨꯝ ꯑꯣꯏꯅꯃꯛ, ꯐꯥꯔꯝ ꯑꯁꯤꯒꯤ ꯑꯌꯥꯝꯕ ꯌꯦꯟꯁꯤꯡꯗꯤ ꯀꯟꯕ ꯉꯝꯍꯧꯗꯅ ꯃꯩꯅ ꯇꯨꯝꯅ ꯆꯥꯛꯈ꯭ꯔꯦ ꯍꯥꯏꯔꯤ꯫ ꯑꯃꯔꯣꯝꯗ, ꯉꯔꯥꯡ ꯑꯍꯤꯡꯁꯨ ꯂꯣꯏꯇꯥꯡ ꯈꯨꯅꯧꯗ ꯂꯩꯕ ꯌꯦꯟꯒꯤ ꯐꯥꯔꯝ ꯑꯃꯁꯨ ꯅꯣꯡꯃꯩ ꯄꯥꯏꯕ ꯃꯤꯑꯣꯏ ꯈꯔꯅ ꯃꯩ ꯊꯥꯗꯣꯛꯂꯝꯕꯒꯤ ꯊꯧꯗꯣꯛ ꯂꯩꯈ꯭ꯔꯕꯅꯤ ꯍꯥꯏꯔꯤ꯫ ꯊꯧꯗꯣꯛ ꯑꯁꯤꯗꯁꯨ ꯌꯦꯟ ꯌꯥꯝꯅ ꯁꯤꯈꯤꯕꯒ ꯂꯣꯏꯅꯅ ꯐꯥꯔꯝ ꯑꯁꯤ ꯙ꯭ꯔꯨꯕ ꯀꯧꯕ ꯃꯤꯑꯣꯏ ꯑꯃꯒꯤꯅꯤ ꯍꯥꯏꯔꯤ꯫ ꯑꯃꯔꯣꯝꯗ, ꯀꯧꯇ꯭ꯔꯨꯛꯂꯣꯝꯗꯒꯤ ꯏꯝꯐꯥꯜ ꯇꯝꯅ ꯏꯁꯤꯡ ꯄꯨꯔꯛꯅꯕꯒꯤꯗꯃꯛ ꯇꯤꯡꯂꯤꯕ ꯄꯥꯏꯞ ꯑꯃꯁꯨ ꯆꯤꯡꯒꯤ ꯃꯤꯑꯣꯏꯁꯤꯡꯅꯤ ꯆꯤꯡꯅꯕꯁꯤꯡꯅ ꯀꯛꯊꯠꯂꯝꯂꯦ ꯍꯥꯏꯔꯤ꯫ ꯃꯔꯝ ꯑꯁꯤꯅ ꯃꯤꯌꯥꯝꯅ ꯏꯁꯤꯡ ꯆꯥꯅꯔꯤꯕ ꯄꯥꯏꯞ ꯑꯁꯤ ꯐꯥꯎꯕ ꯀꯛꯊꯠꯂꯛꯇꯨꯅ ꯃꯥꯡꯍꯜꯂꯝꯕꯒꯤ ꯊꯧꯑꯣꯡ ꯑꯁꯤ ꯃꯤꯑꯣꯏꯕꯒꯤ ꯃꯤꯅꯨꯡꯁꯤ ꯌꯥꯎꯗꯕ ꯑꯃꯁꯨꯡ ꯃꯤꯒꯤ ꯋꯥꯈꯜ ꯆꯦꯟꯗꯕ ꯃꯤꯑꯣꯏꯁꯤꯡꯒꯤ ꯊꯧꯑꯣꯡ ꯑꯣꯏꯒꯅꯤꯁꯨ ꯍꯥꯏꯔꯤ꯫ ꯍꯧꯖꯤꯛ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫